ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯄꯨꯂꯤꯁꯇ ꯄꯥꯎꯃꯥꯡ ꯌꯥꯎꯕꯁꯤꯡ ꯈꯟꯗꯣꯛꯄ ꯍꯧꯔꯁꯤ꯫ ꯃꯤꯌꯥꯝꯒꯤ ꯅꯨꯃꯤꯠ ꯖꯨꯟ ꯊꯥꯗꯒꯤ ꯑꯃꯨꯛ ꯍꯟꯅ ꯃꯈꯥ ꯆꯠꯊꯕ ꯍꯧꯒꯗꯧꯔꯤ, ꯆꯤꯐ ꯃꯤꯅꯤꯁꯇꯔ꯫ ꯄꯨꯂꯤꯁꯀꯤ ꯏꯀꯥꯏ ꯈꯨꯝꯅꯐꯝ ꯑꯣꯏꯔꯕ ꯁꯤꯟꯐꯝ ꯑꯁꯤꯕꯨ ꯃꯤꯡꯆꯠ ꯊꯤꯍꯟꯅꯅꯕ ꯍꯣꯠꯅꯔꯤꯕ ꯄꯨꯂꯤꯁ ꯃꯔꯛꯇ ꯌꯥꯎꯔꯤꯕ ꯄꯥꯎꯃꯥꯡꯁꯤꯡ ꯈꯟꯗꯣꯛꯄ ꯍꯧꯔꯁꯤ꯫ ꯃꯈꯣꯏꯁꯤꯡ ꯑꯁꯤ ꯑꯩꯈꯣꯏ ꯄꯨꯟꯅ ꯁꯦꯡꯗꯣꯛꯃꯤꯟꯅꯁꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯃꯅꯤꯄꯨꯔ ꯂꯩꯉꯥꯛꯅ ꯁꯤꯟꯗꯨꯅ ꯏꯝꯐꯥꯜꯒꯤ ꯑꯍꯥꯟꯕ ꯕꯇꯥꯂꯤꯌꯟ ꯃꯅꯤꯄꯨꯔ ꯔꯥꯏꯐꯜꯁꯀꯤ ꯕꯥꯡꯀꯦꯠ ꯍꯣꯜꯗ ꯄꯥꯡꯊꯣꯛꯄ ꯑꯦꯟꯇꯤ ꯇꯦꯔꯣꯔꯤꯖꯝ ꯗꯦꯒꯤ ꯊꯧꯔꯝꯗ ꯆꯤꯐ ꯃꯤꯅꯤꯁꯇꯔꯅ ꯍꯥꯏ, ꯌꯥꯝꯅ ꯗꯤꯁꯤꯄ꯭ꯂꯤꯟ ꯂꯩꯔꯕ ꯐꯣꯔꯁ ꯑꯃ ꯑꯣꯏꯔꯤꯕ ꯄꯨꯂꯤꯁꯀꯤ ꯃꯔꯛꯇ ꯌꯥꯎꯔꯤꯕ ꯄꯥꯎꯃꯥꯡꯁꯤꯡ ꯑꯗꯨ ꯈꯟꯗꯣꯛꯄ ꯃꯊꯧ ꯇꯥꯏ꯫ ꯄꯨꯂꯤꯁ, ꯍꯣꯝ ꯒꯥꯔꯗ, VDFꯀꯤ ꯃꯔꯛꯇ ꯗ꯭ꯔꯒ ꯆꯥꯕ ꯌꯥꯎꯔꯤꯕꯁꯤꯡ ꯃꯁꯛ ꯈꯪꯗꯣꯛꯂꯒ ꯐꯣꯔꯁ ꯔꯤꯇꯥꯌꯔꯃꯦꯟꯠ ꯄꯤꯊꯣꯛꯈꯤꯁꯤ꯫ ꯃꯈꯣꯏꯁꯤꯡ ꯑꯁꯤꯅ ꯊꯃꯣꯏ ꯁꯦꯡꯅ ꯊꯕꯛ ꯇꯧꯔꯤꯕꯁꯤꯡꯒꯤ ꯄꯨꯛꯅꯤꯡ ꯌꯥꯝꯅ ꯍꯟꯊꯍꯟꯅꯤꯡꯉꯥꯏ ꯑꯣꯏꯍꯜꯂꯤ꯫ ꯑꯁꯤꯒꯨꯝꯕ ꯀꯌꯥ ꯑꯁꯤꯅ ꯄꯨꯂꯤꯁꯇ ꯊꯝꯂꯤꯕ ꯃꯤꯌꯥꯝꯒꯤ ꯊꯥꯖꯕ ꯃꯥꯡꯍꯜꯂꯛꯀꯅꯤ꯫ ꯃꯔꯝ ꯑꯁꯤꯅ ꯄꯨꯂꯤꯁꯀꯤ ꯐꯖꯕ ꯃꯁꯛ ꯑꯁꯤꯗ ꯁꯣꯛꯍꯜꯂꯤꯕ ꯃꯤꯑꯣꯏꯁꯤꯡ ꯈꯟꯗꯣꯛꯅꯅꯕ ꯍꯣꯠꯅꯁꯤ꯫ ꯃꯀꯣꯛ ꯊꯣꯡꯕ ꯄꯨꯂꯤꯁ ꯑꯣꯐꯤꯁꯔꯁꯤꯡꯅꯁꯨ ꯃꯇꯦꯡ ꯄꯥꯡꯕꯤꯌꯨ꯫ ꯆꯤꯐ ꯃꯤꯅꯤꯁꯇꯔꯅ ꯍꯥꯏ, ꯗꯤꯁꯇ꯭ꯔꯤꯛꯁꯤꯡꯒꯤ SPꯁꯤꯡ ꯑꯃꯁꯨꯡ MR, IRBꯁꯤꯡꯒꯤ ꯀꯃꯥꯟꯗꯤꯡ ꯑꯣꯐꯤꯁꯥꯔꯁꯤꯡꯅ ꯃꯈꯣꯏ ꯃꯈꯣꯏꯒꯤ ꯌꯨꯅꯤꯠ ꯑꯃꯁꯨꯡ ꯕꯇꯥꯂꯤꯌꯟꯗ ꯀꯅꯥ ꯀꯅꯥ ꯌꯥꯎꯔꯤꯕꯒꯦ ꯍꯥꯏꯕꯗꯨ ꯅꯤꯡꯊꯤꯅ ꯃꯁꯛ ꯈꯪꯗꯣꯛꯅꯅꯕ ꯍꯣꯠꯅꯁꯤ꯫ ꯃꯌꯥꯏ ꯀꯥꯕ ꯗ꯭ꯔꯒ ꯆꯥꯕ ꯌꯥꯎꯔꯕꯗꯤ ꯃꯈꯣꯏꯕꯨ ꯅꯤꯡꯊꯤꯅ ꯀꯥꯎꯟꯁꯦꯂꯤꯡ ꯇꯧꯔꯕ ꯃꯇꯨꯡꯗ ꯔꯤꯍꯦꯕꯤꯂꯤꯇꯦꯁꯟ ꯁꯦꯟꯇꯔꯁꯤꯡꯗ ꯊꯝꯁꯤ꯫ ꯃꯈꯣꯏꯅ ꯐꯒꯠꯂꯛꯂꯒꯅ ꯑꯃꯨꯛ ꯍꯟꯅ ꯊꯕꯛ ꯆꯪꯕ ꯌꯥꯅꯅꯕꯒꯤ ꯂꯝꯕꯤ ꯑꯃ ꯁꯤꯟꯁꯤ꯫ ꯂꯝꯗꯝ ꯑꯃꯒꯤ ꯂꯣ ꯑꯃꯁꯨꯡ ꯑꯣꯔꯗꯔꯒ ꯆꯥꯎꯈꯠ ꯊꯧꯔꯥꯡꯒ ꯆꯥꯎꯅ ꯃꯔꯤ ꯂꯩꯅꯩ꯫ ꯂꯣ ꯑꯃꯁꯨꯡ ꯑꯣꯔꯗꯔ ꯐꯠꯇ꯭ꯔꯕꯗꯤ ꯆꯥꯎꯈꯠ ꯊꯧꯔꯥꯡ ꯑꯃꯠꯇ ꯄꯥꯡꯊꯣꯛꯄ ꯉꯝꯂꯣꯏ꯫ ꯆꯤꯡꯒꯤ ꯂꯝꯗ ꯆꯥꯎꯈꯠ ꯊꯧꯔꯥꯡꯗ ꯈꯨꯃꯥꯡ ꯆꯥꯎꯁꯤꯟꯕ ꯉꯝꯂꯛꯂꯤꯕ ꯑꯁꯤ ꯆꯤꯡꯒꯤ ꯃꯤꯌꯥꯝꯅ ꯂꯩꯉꯥꯛꯇ ꯃꯇꯦꯡ ꯄꯥꯡꯕꯤꯔꯛꯄꯗꯒꯤꯅꯤ꯫ ꯆꯤꯡꯗ ꯑꯣꯄꯔꯦꯠ ꯇꯧꯔꯤꯕ ꯈꯨꯠꯂꯥꯏ ꯄꯥꯏꯕ ꯂꯥꯜꯍꯧꯕꯁꯤꯡꯗ ꯃꯤꯌꯥꯝꯅ ꯆꯥꯎꯈꯠ ꯊꯧꯔꯥꯡꯗ ꯑꯄꯟꯕ ꯄꯤꯕ ꯌꯥꯔꯣꯏ ꯍꯥꯏꯅ ꯂꯥꯎꯔꯛꯄꯗꯒꯤ ꯑꯍꯣꯡꯕ ꯄꯨꯔꯛꯄ ꯉꯝꯈꯤꯕꯅꯤ ꯍꯥꯏꯈꯤ꯫ ꯃꯤꯌꯥꯝꯒꯤ ꯏꯍꯧꯒꯤ ꯃꯥꯌꯣꯛꯇ ꯈꯨꯠꯂꯥꯏ ꯄꯥꯏꯔꯕꯁꯨ ꯄꯥꯏꯗ꯭ꯔꯕꯁꯨ ꯀꯅꯥ ꯑꯃꯠꯇꯅ ꯂꯦꯞꯄ ꯉꯝꯂꯣꯏ꯫ ꯇꯝꯄꯥꯛꯇꯁꯨ ꯆꯥꯎꯈꯠꯄ ꯄꯥꯝꯕ ꯃꯤꯌꯥꯝꯒꯤ ꯈꯣꯜꯂꯥꯎꯅ ꯍꯦꯜꯂꯛꯄꯗꯒꯤ ꯂꯝꯗꯝ ꯑꯁꯤꯗ ꯂꯩꯔꯝꯕ ꯈꯨꯠꯂꯥꯏ ꯄꯥꯏꯕꯁꯤꯡꯒꯤ ꯊꯕꯛ ꯊꯧꯔꯝ ꯍꯟꯊꯔꯛꯈ꯭ꯔꯦ꯫ ꯏꯟꯇꯦꯂꯤꯖꯦꯟꯁ ꯅꯦꯠꯋꯥꯔꯛ ꯍꯦꯟꯒꯠꯍꯟꯗꯨꯅ ꯃꯤꯌꯥꯝ ꯑꯃꯁꯨꯡ ꯄꯨꯂꯤꯁꯀꯤ ꯃꯔꯛꯇ ꯑꯃꯒ ꯑꯃꯒ ꯃꯇꯦꯡ ꯄꯥꯡꯅꯅꯕ ꯊꯕꯛ ꯂꯧꯈꯠꯄꯤꯌꯨ ꯍꯥꯏꯈꯤ꯫ ꯃꯤꯌꯥꯝꯒꯤ ꯅꯨꯃꯤꯠ ꯑꯁꯤ ꯗꯤꯁꯇ꯭ꯔꯤꯛꯀꯤ ꯊꯥꯛꯇ DC ꯑꯃꯁꯨꯡ SPꯁꯤꯡꯗ ꯃꯈꯥ ꯆꯠꯊꯕ ꯍꯧꯅꯅꯕ ꯈꯪꯍꯟꯈ꯭ꯔꯦ꯫ ꯃꯗꯨꯒ ꯂꯣꯏꯅꯅ ꯆꯤꯐ ꯃꯤꯅꯤꯁꯇꯔꯒꯤ ꯑꯣꯐꯤꯁꯇꯁꯨ ꯂꯥꯛꯂꯤꯕ ꯖꯨꯟ ꯊꯥ ꯑꯁꯤꯗꯒꯤ ꯍꯧꯗꯨꯅ ꯃꯤꯌꯥꯝꯒꯤ ꯅꯨꯃꯤꯠ ꯆꯠꯊꯅꯕ ꯁꯦꯝ ꯁꯥꯔꯤ꯫ ꯊꯧꯔꯝ ꯑꯁꯤꯅ ꯃꯤꯌꯥꯝ ꯑꯃꯁꯨꯡ ꯂꯩꯉꯥꯛꯀꯤ ꯃꯔꯛꯇ ꯍꯦꯟꯅ ꯐꯕ ꯃꯔꯤ ꯁꯥꯒꯠꯅꯅꯕ ꯍꯣꯠꯅꯕꯇ ꯅꯠꯇꯅ ꯃꯅꯨꯡ ꯍꯟꯖꯤꯟꯕ ꯂꯩꯉꯥꯛꯀꯤ ꯃꯃꯤ ꯌꯧꯍꯟꯕ ꯉꯝꯗ꯭ꯔꯤꯕ ꯃꯐꯝꯁꯤꯡꯒꯤ ꯃꯤꯌꯥꯝꯒꯤ ꯈꯣꯜꯂꯥꯎ ꯁꯣꯏꯗꯅ ꯂꯩꯉꯥꯛꯇ ꯌꯧꯍꯟꯒꯅꯤ꯫ ꯑꯁꯤꯒꯨꯝꯕ ꯐꯤꯕꯝ ꯑꯁꯤꯅ ꯃꯅꯤꯄꯨꯔꯗ ꯆꯍꯤ 5 ꯑꯁꯤꯗ ꯏꯪꯊ ꯇꯞꯊꯕ ꯐꯤꯕꯝ ꯑꯃ ꯁꯥꯒꯠꯄ ꯉꯝꯕꯅꯤ꯫ ꯂꯝꯗꯝ ꯑꯁꯤꯒꯤ ꯂꯣ ꯑꯃꯁꯨꯡ ꯑꯣꯔꯗꯔꯒꯤ ꯐꯤꯕꯝ ꯐꯒꯠꯍꯟꯅꯕ ꯍꯣꯠꯅꯕꯗ ꯄꯨꯂꯤꯁꯅ ꯀꯠꯊꯣꯛꯄꯒ ꯂꯣꯏꯅꯅ ꯂꯧꯔꯤꯕ ꯊꯧꯗꯥꯡ ꯑꯁꯤ ꯌꯥꯝꯅ ꯊꯥꯒꯠꯅꯤꯡꯉꯥꯏꯅꯤ ꯍꯥꯏꯈꯤ꯫ ꯆꯤꯐ ꯃꯤꯅꯤꯁꯇꯔ ꯑꯦꯟ ꯕꯤꯔꯦꯟꯅ ꯍꯥꯏ, ꯆꯤꯡ ꯑꯃꯁꯨꯡ ꯇꯝꯒꯤ ꯃꯤꯌꯥꯝ ꯃꯔꯛꯇ ꯀꯥꯡꯂꯨꯞ ꯅꯥꯏꯕ ꯋꯥꯍꯩ ꯋꯥꯇꯥ ꯁꯤꯖꯤꯟꯅꯕ ꯁ꯭ꯇꯦꯠꯃꯦꯟꯠꯁꯤꯡ ꯐꯨꯔꯨꯞꯁꯤꯡꯅ ꯊꯣꯛꯄꯤꯒꯅꯨ꯫ ꯀꯥꯡꯂꯨꯞ ꯃꯁꯦꯜꯒꯤ ꯃꯔꯛꯇ ꯁꯣꯁꯤꯌꯦꯜ ꯃꯦꯗꯤꯌꯥꯗ ꯍꯥꯏꯅꯔꯛꯄ ꯋꯥꯐꯝ ꯀꯌꯥ ꯊꯤꯡꯅꯕ ꯊꯕꯛ ꯂꯧꯈꯠꯂꯨ꯫ ꯂꯣꯏꯅꯅ ꯄꯥꯎꯆꯦꯁꯤꯡꯗꯁꯨ ꯑꯁꯤꯒꯨꯝꯕ ꯋꯥꯔꯣꯜꯁꯤꯡ ꯌꯥꯎꯕ ꯄꯥꯎꯁꯤꯡ ꯐꯣꯡꯍꯟꯗꯅꯕ ꯊꯕꯛ ꯂꯧꯈꯠꯅꯕ ꯈꯪꯍꯟꯈꯤ꯫ ꯃꯈꯥ ꯇꯥꯔꯛꯄ ꯑꯇꯣꯞꯄ ꯄꯥꯎꯗ, ꯏꯟꯗꯤꯌꯥꯗ ꯇꯤꯜꯂꯕ ꯇꯨꯡꯗ ꯃꯅꯤꯄꯨꯔꯒꯤ ꯂꯝ ꯁ꯭ꯀ꯭ꯋꯥꯔ ꯀꯤꯂꯣꯃꯤꯇꯔ 29 ꯃꯥꯡꯈ꯭ꯔꯦ꯫ ꯃꯅꯤꯄꯨꯔꯒꯤ ꯂꯝ ꯀꯨꯝꯖꯥ 1971ꯒꯤ ꯁꯦꯟꯁꯁ ꯔꯤꯄꯣꯔꯠꯇ ꯁ꯭ꯀ꯭ꯋꯥꯔ ꯀꯤꯂꯣꯃꯤꯇꯔ 22,356 ꯑꯣꯏꯔꯝꯃꯤ꯫ ꯍꯧꯖꯤꯛꯅ ꯁ꯭ꯀ꯭ꯋꯥꯔ ꯀꯤꯂꯣꯃꯤꯇꯔ 22,327 ꯑꯣꯏꯔꯦ꯫ ꯃꯅꯤꯄꯨꯔꯅ ꯏꯟꯗꯤꯌꯥꯗ ꯇꯤꯟꯈꯤꯕ ꯀꯨꯝꯖꯥ 1949ꯗ ꯂꯩꯈꯤꯕ ꯁ꯭ꯇꯦꯠ ꯑꯁꯤꯒꯤ ꯑꯄꯨꯟꯕ ꯄꯥꯛ ꯆꯥꯎꯕ ꯑꯗꯨ ꯀꯨꯝꯖꯥ 1991ꯗꯒꯤꯗꯤ ꯁ꯭ꯀ꯭ꯋꯥꯔ ꯀꯤꯂꯣꯃꯤꯇꯔ 29 ꯔꯣꯝ ꯍꯟꯊꯔꯛꯄ ꯊꯦꯡꯅꯔꯦ꯫ ꯄꯥꯎꯆꯦ ꯑꯁꯤꯅ ꯈꯣꯝꯖꯤꯟꯕ ꯔꯤꯄꯣꯔꯠꯀꯤ ꯃꯇꯨꯡ ꯏꯟꯅ ꯃꯅꯤꯄꯨꯔꯅ ꯏꯟꯗꯤꯌꯥꯗ ꯇꯤꯟꯈ꯭ꯔꯕ ꯃꯇꯨꯡ ꯀꯨꯝꯖꯥ 1951ꯒꯤ ꯁꯦꯟꯁꯁ ꯔꯤꯄꯣꯔꯠꯇ ꯃꯅꯤꯄꯨꯔꯒꯤ ꯄꯥꯛ ꯆꯥꯎꯕ ꯑꯁꯤ ꯁ꯭ꯀ꯭ꯋꯥꯔ ꯀꯤꯂꯣꯃꯤꯇꯔ 22,346.42ꯅꯤ ꯍꯥꯏꯅ ꯐꯣꯡꯈꯤ꯫ ꯂꯣꯏꯅꯅ ꯀꯨꯝꯖꯥ 1961ꯗꯁꯨ ꯁ꯭ꯇꯦꯠ ꯑꯁꯤꯒꯤ ꯄꯥꯛ ꯆꯥꯎꯕ ꯑꯁꯤ ꯂꯦꯡꯗꯅ ꯂꯩꯈꯤ꯫ ꯀꯨꯝꯖꯥ 1971ꯒꯤ ꯁꯦꯟꯁꯁꯇꯅ ꯁ꯭ꯇꯦꯠ ꯑꯁꯤꯒꯤ ꯄꯥꯛ ꯆꯥꯎꯕ ꯑꯁꯤ ꯁ꯭ꯀ꯭ꯋꯥꯔ ꯀꯤꯂꯣꯃꯤꯇꯔ 22,356ꯅꯤ ꯍꯥꯏꯅ ꯐꯣꯡꯈꯤ꯫ ꯍꯥꯏꯔꯤꯕ ꯄꯥꯛ ꯆꯥꯎꯕ ꯑꯁꯤꯃꯛ ꯀꯨꯝꯖꯥ 1971ꯗ ꯑꯍꯥꯟꯕ ꯑꯣꯏꯅ ꯁꯔꯚꯦ ꯑꯣꯐ ꯏꯟꯗꯤꯌꯥꯅ ꯌꯦꯛꯇꯨꯅ ꯄꯨꯊꯣꯛꯈꯤꯕ ꯃꯅꯤꯄꯨꯔꯒꯤ ꯃꯦꯞ ꯑꯗꯨꯗꯁꯨ ꯆꯞ ꯆꯥꯅ ꯐꯣꯡꯗꯣꯛꯈ꯭ꯔꯕꯅꯤ꯫ ꯑꯗꯨꯕꯨ ꯀꯨꯝꯖꯥ 1971ꯒꯤ ꯁꯦꯟꯁꯁꯇꯒꯤ ꯍꯧꯔꯒ ꯍꯧꯈꯤꯕ ꯀꯨꯝꯖꯥ 2021 ꯐꯥꯎꯕꯗ ꯐꯣꯡꯈꯤꯕ ꯁꯦꯟꯁꯁ ꯔꯤꯄꯣꯔꯠꯁꯤꯡ ꯑꯁꯤꯗꯗꯤ ꯃꯅꯤꯄꯨꯔꯒꯤ ꯉꯝꯈꯩꯒꯤ ꯄꯥꯛ ꯆꯥꯎꯕ ꯑꯁꯤ ꯁ꯭ꯀ꯭ꯋꯥꯔ ꯀꯤꯂꯣꯃꯤꯇꯔ 22,327ꯇ ꯍꯟꯊꯔꯛꯈꯤꯕ ꯊꯦꯡꯅꯔꯤ꯫ ꯁ꯭ꯇꯦꯠ ꯑꯃꯒꯤ ꯑꯄꯨꯟꯕ ꯉꯝꯈꯩꯒꯤ ꯄꯥꯛ ꯆꯥꯎꯕꯒꯤ ꯁꯔꯨꯛ ꯑꯁꯤ ꯃꯇꯧ ꯀꯔꯝꯅ ꯍꯟꯊꯔꯛꯂꯤꯕꯅꯣ ꯍꯥꯏꯕ ꯄꯥꯎꯆꯦ ꯑꯁꯤꯅ ꯂꯩꯉꯥꯛꯀꯤ ꯃꯔꯤ ꯂꯩꯅꯕ ꯂꯣꯏꯁꯪ ꯑꯃꯗꯤ ꯑꯈꯪ ꯑꯍꯩ ꯀꯌꯥ ꯇꯥꯟꯅꯕꯗꯁꯨ ꯆꯞ ꯆꯥꯕ ꯃꯔꯝ ꯑꯃꯠꯇ ꯈꯪꯕ ꯉꯝꯗꯅ ꯂꯩꯔꯤ꯫ ꯃꯅꯤꯄꯨꯔꯒꯤ ꯄꯥꯛ ꯆꯥꯎꯕꯒꯤ ꯆꯥꯡ ꯍꯟꯊꯔꯛꯂꯤꯕ ꯑꯁꯤꯒ ꯃ꯭ꯌꯥꯟꯃꯥꯔꯒ ꯂꯣꯟꯅꯕ ꯕꯣꯔꯗꯔ ꯄꯤꯂꯔꯁꯤꯡꯒꯤ ꯌꯨꯝꯐꯝ ꯆꯦꯟꯅꯕꯒꯤ ꯋꯥꯀꯠ ꯀꯌꯥ ꯃꯔꯨꯝ ꯂꯥꯛꯂꯤꯕ ꯑꯁꯤꯒ ꯃꯔꯤ ꯂꯩꯅꯔꯤꯕ꯭ꯔꯥ ꯍꯥꯏꯕꯁꯤ ꯑꯆꯧꯕ ꯋꯥꯍꯪ ꯑꯃꯗꯤ ꯑꯣꯏꯔꯤ꯫ ꯍꯤꯔꯝ ꯑꯁꯤꯒꯤ ꯃꯇꯥꯡꯗ ꯃꯅꯤꯄꯨꯔ ꯌꯨꯅꯤꯚꯔꯁꯤꯇꯤꯒꯤ ꯁꯦꯃꯣꯂꯣꯖꯤꯀꯦꯜ ꯑꯣꯕꯖꯔꯚꯦꯇꯔꯤꯒꯤ ꯄ꯭ꯔꯣꯖꯦꯛ ꯑꯣꯐꯤꯁꯔ ꯃꯅꯤꯆꯟꯗ꯭ꯔ ꯁꯅꯧꯆꯝꯒ ꯄꯥꯎꯆꯦ ꯑꯁꯤꯒ ꯑꯈꯟꯅꯅ ꯎꯅꯕꯗ ꯃꯍꯥꯛꯅ ꯍꯥꯏ, ꯌꯥꯝꯅ ꯉꯜꯂꯤꯉꯩ ꯃꯇꯝꯗꯒꯤ ꯍꯧꯅ ꯃꯅꯤꯄꯨꯔꯒꯤ ꯄꯥꯛ ꯆꯥꯎꯕ ꯑꯁꯤ ꯕ꯭ꯔꯤꯇꯤꯁꯀꯤ ꯇꯣꯉꯥꯟ ꯇꯣꯉꯥꯟꯕ ꯔꯤꯄꯣꯔꯠꯁꯤꯡꯗ ꯐꯣꯡꯂꯝꯕ ꯊꯦꯡꯅꯩ꯫ ꯑꯦꯝ ꯀꯦꯔꯤꯅ ꯐꯣꯡꯕ ꯀꯨꯝꯖꯥ 1814ꯒꯤ ꯃꯅꯤꯄꯨꯔꯒꯤ ꯃꯦꯞ ꯑꯁꯤ ꯄꯨꯟꯅ ꯁ꯭ꯀ꯭ꯋꯥꯔ ꯀꯤꯂꯣꯃꯤꯇꯔ 205,700 ꯄꯥꯛ ꯆꯥꯎꯔꯝꯃꯤ ꯍꯥꯏꯅ ꯃꯌꯦꯛ ꯁꯦꯡꯅ ꯌꯦꯛꯊꯣꯛꯇꯨꯅ ꯊꯝꯂꯝꯃꯤ꯫ ꯂꯣꯏꯅꯅ ꯍꯥꯏꯔꯤꯕ ꯀꯨꯝꯖꯥ 1814 ꯑꯁꯤꯃꯛꯀꯤ ꯃꯦꯞ ꯑꯃꯁꯨ ꯂꯟꯗꯟꯗ ꯕ꯭ꯔꯤꯇꯤꯁꯁꯤꯡꯅ ꯀꯨꯝꯖꯥ 1832ꯒꯤ ꯐꯦꯕ꯭ꯔꯨꯋꯥꯔꯤ 15ꯗ ꯐꯣꯡꯂꯝꯕ ꯊꯦꯡꯅꯩ꯫ ꯍꯥꯏꯔꯤꯕ ꯃꯦꯞ ꯑꯁꯤꯗꯅ ꯃꯅꯤꯄꯨꯔꯒꯤ ꯑꯄꯨꯟꯕ ꯄꯥꯛ ꯆꯥꯎꯕ ꯑꯁꯤ ꯁ꯭ꯀ꯭ꯋꯥꯔ ꯀꯤꯂꯣꯃꯤꯇꯔ 117,300ꯅꯤ ꯍꯥꯏꯔꯤ꯫ ꯀꯨꯝꯖꯥ 1859ꯗ ꯖꯦ.ꯗꯕ꯭ꯂꯤꯌꯨ ꯂꯣꯔꯤꯅ ꯐꯣꯡꯕ ꯑꯦꯔꯤꯌꯥ ꯑꯣꯐ ꯃꯅꯤꯄꯨꯔꯒꯤ ꯃꯦꯞ ꯑꯁꯤꯒꯤ ꯃꯇꯨꯡ ꯏꯟꯅ ꯃꯅꯤꯄꯨꯔꯒꯤ ꯄꯥꯛ ꯆꯥꯎꯕ ꯑꯁꯤ ꯁ꯭ꯀ꯭ꯋꯥꯔ ꯀꯤꯂꯣꯃꯤꯇꯔ 131,700ꯅꯤ ꯍꯥꯏꯔꯤ꯫ ꯑꯁꯨꯝꯅ ꯄꯨꯋꯥꯔꯤꯒꯤ ꯇꯣꯉꯥꯟ ꯇꯣꯉꯥꯟꯕ ꯕ꯭ꯔꯤꯇꯤꯁꯁꯤꯡꯅ ꯐꯣꯡꯂꯝꯕ ꯔꯦꯀꯣꯔꯗ ꯑꯃꯗꯤ ꯌꯦꯛꯂꯝꯕ ꯃꯦꯞꯁꯤꯡ ꯑꯁꯤꯗ ꯃꯅꯤꯄꯨꯔꯒꯤ ꯄꯥꯛ ꯆꯥꯎꯕ ꯑꯁꯤ ꯍꯧꯖꯤꯛ ꯍꯧꯖꯤꯛ ꯂꯩꯔꯤꯕ ꯐꯤꯕꯝ ꯑꯁꯤꯗꯒꯤꯗꯤ ꯌꯥꯝꯅ ꯍꯦꯟꯅ ꯆꯥꯎꯏ ꯍꯥꯏꯅ ꯂꯥꯏꯅ ꯈꯪꯕ ꯉꯝꯃꯤ꯫ ꯑꯗꯨꯕꯨ ꯏꯟꯗꯤꯌꯥꯒꯤ ꯑꯣꯏꯅ ꯃꯤꯀꯣꯛ ꯊꯤꯕ ꯑꯃꯗꯤ ꯂꯝꯒꯤ ꯄꯥꯛ ꯆꯥꯎꯕ ꯍꯣꯗꯣꯛꯄꯒꯤ ꯊꯕꯛ ꯑꯁꯤ ꯕ꯭ꯔꯤꯇꯤꯁꯅ ꯂꯣꯏ ꯆꯜꯂꯤꯉꯩ ꯀꯨꯝꯖꯥ 1901ꯗꯒꯤ ꯍꯧꯈꯤ꯫ ꯁꯦꯟꯁꯁ ꯔꯤꯄꯣꯔꯠ ꯑꯗꯨꯗꯗꯤ ꯃꯅꯤꯄꯨꯔꯒꯤ ꯄꯥꯛ ꯆꯥꯎꯕ ꯑꯁꯤꯒꯤ ꯃꯇꯥꯡꯗ ꯄꯟꯗꯦ꯫ ꯑꯗꯨꯕꯨ ꯀꯨꯝꯖꯥ 1949ꯗ ꯃꯅꯤꯄꯨꯔꯅ ꯏꯟꯗꯤꯌꯥꯗ ꯇꯤꯟꯈ꯭ꯔꯕ ꯃꯇꯨꯡ ꯀꯨꯝꯖꯥ 1951ꯗ ꯐꯣꯡꯕ ꯁꯦꯟꯁꯁ ꯔꯤꯄꯣꯔꯠ ꯑꯁꯤꯗꯗꯤ ꯃꯅꯤꯄꯨꯔꯒꯤ ꯄꯥꯛ ꯆꯥꯎꯕ ꯑꯁꯤ ꯁ꯭ꯀ꯭ꯋꯥꯔ ꯀꯤꯂꯣꯃꯤꯇꯔ 22,346.42ꯅꯤ ꯍꯥꯏꯅ ꯃꯌꯦꯛ ꯁꯦꯡꯅ ꯊꯝꯂꯝꯃꯤ꯫ ꯍꯥꯏꯔꯤꯕ ꯄꯥꯛ ꯆꯥꯎꯕꯒꯤ ꯐꯤꯕꯝ ꯑꯁꯤ ꯂꯦꯡꯗꯅ ꯑꯁꯨꯝ ꯂꯩꯔꯛꯂꯒ ꯀꯨꯝꯖꯥ 1971ꯒꯤ ꯁꯦꯟꯁꯁꯇ ꯃꯅꯤꯄꯨꯔꯒꯤ ꯄꯥꯛ ꯆꯥꯎꯕ ꯑꯁꯤ ꯁ꯭ꯀ꯭ꯋꯥꯔ ꯀꯤꯂꯣꯃꯤꯇꯔ 22,356ꯇ ꯈꯪꯍꯦꯟ ꯍꯦꯟꯒꯠꯂꯛꯈꯤ꯫ ꯑꯗꯨꯕꯨ ꯃꯊꯪꯒꯤ ꯀꯨꯝꯖꯥ 1991ꯗ ꯐꯣꯡꯕ ꯁꯦꯟꯁꯁ ꯔꯤꯄꯣꯔꯠꯇꯒꯤꯗꯤ ꯄꯥꯛ ꯆꯥꯎꯕꯒꯤ ꯁꯔꯨꯛ ꯑꯁꯤ ꯍꯥꯟꯅꯗꯒꯤ ꯍꯦꯟꯅ ꯍꯟꯊꯔꯛꯇꯨꯅ ꯁ꯭ꯀ꯭ꯋꯥꯔ ꯀꯤꯂꯣꯃꯤꯇꯔ 22,327ꯇ ꯍꯧꯖꯤꯛ ꯐꯥꯎꯕ ꯂꯩꯔꯤꯕ ꯑꯁꯤꯅꯤ꯫ ꯑꯥꯏ.ꯇꯤ. ꯔꯣꯗ ꯁꯦꯝꯅꯅꯕ ꯁꯤ.ꯑꯥꯔ.ꯑꯦꯐꯇꯒꯤ ꯐꯟ ꯄꯤꯕꯤꯅꯅꯕ ꯇꯛꯅꯔꯤ, ꯒꯣꯕꯤꯟꯗꯥꯁ꯫ ꯍꯧꯈꯤꯕ ꯆꯍꯤ ꯀꯌꯥ ꯂꯤꯁꯥꯡ ꯁꯤꯠꯅ ꯁꯦꯝꯕꯤꯗꯅ ꯂꯥꯛꯄꯗꯒꯤ ꯐꯤꯕꯝ ꯆꯥꯗ꯭ꯔꯕ ꯑꯥꯏ.ꯇꯤ. ꯔꯣꯗ ꯑꯁꯤ ꯃꯇꯦꯛ ꯑꯃꯇ ꯑꯣꯏꯔꯕꯁꯨ ꯁꯦꯝꯖꯤꯟꯅꯅꯕꯒꯤꯗꯃꯛꯇ ꯁꯦꯟꯇ꯭ꯔꯦꯜ ꯔꯣꯗ ꯏꯟꯐ꯭ꯔꯥꯁ꯭ꯇ꯭ꯔꯛꯆꯔ ꯐꯟꯗꯒꯤ ꯁꯦꯟꯐꯝ ꯄꯤꯕꯤꯅꯅꯕ ꯂꯩꯉꯥꯛꯅ ꯇꯛꯅꯔꯤ ꯍꯥꯏꯅ ꯋꯥꯔꯛꯁ ꯃꯤꯅꯤꯁꯇꯔ ꯒꯣꯕꯤꯟꯗꯥꯁ ꯀꯣꯟꯊꯧꯖꯝꯅ ꯐꯣꯡꯗꯣꯛꯈ꯭ꯔꯦ꯫ ꯇꯃꯩ ꯑꯦ.ꯁꯤꯒꯤ ꯑꯦꯝ.ꯑꯦꯜ.ꯑꯦꯁꯨ ꯑꯣꯏꯔꯤꯕ ꯋꯥꯇꯔ ꯔꯤꯁꯣꯔꯁ ꯃꯤꯅꯤꯁꯇꯔ ꯑꯋꯥꯡꯕꯝ ꯅ꯭ꯌꯨꯃꯥꯏ, ꯀꯃꯔꯁ ꯑꯦꯟ ꯏꯟꯗꯁꯇ꯭ꯔꯤꯁ ꯃꯤꯅꯤꯁꯇꯔ ꯅꯥꯃꯆꯥ ꯀꯤꯞꯒꯦꯟ ꯑꯃꯁꯨꯡ ꯇꯥꯗꯨꯕꯤ ꯑꯦ.ꯁꯤꯒꯤ ꯑꯦꯝ.ꯑꯦꯜ.ꯑꯦ. ꯑꯦꯟ. ꯀꯩꯁꯤꯒ ꯄꯨꯟꯅ ꯉꯁꯤ ꯑꯥꯏ.ꯇꯤ. ꯔꯣꯗꯇ ꯆꯠꯈꯤꯕ ꯌꯦꯡꯁꯤꯟ ꯈꯣꯡꯆꯠ ꯑꯃꯗ ꯋꯥꯔꯛꯁ ꯃꯤꯅꯤꯁꯇꯔ ꯒꯣꯕꯤꯟꯗꯥꯁ ꯀꯣꯟꯊꯧꯖꯝꯅ ꯍꯥꯏ, ꯍꯧꯈꯤꯕ ꯅꯨꯃꯤꯠ 15ꯅꯤꯔꯣꯝ ꯑꯁꯤ ꯅꯣꯡ ꯆꯤꯡꯒꯤ ꯐꯤꯕꯝ ꯐꯠꯇꯕꯅ ꯃꯔꯝ ꯑꯣꯏꯔꯒ ꯀꯥꯡꯄꯣꯛꯄꯤ, ꯇꯃꯦꯡꯂꯣꯡ, ꯇꯃꯩꯅꯆꯤꯡꯕꯒꯤ ꯂꯝꯕꯤꯁꯤꯡꯗ ꯆꯤꯡ ꯅꯤꯡꯈꯥꯏꯕꯅꯆꯤꯡꯕ ꯊꯧꯗꯣꯛ ꯀꯌꯥ ꯊꯣꯛꯄꯒꯤ ꯄꯥꯎ ꯇꯥꯈꯤꯕ ꯂꯩꯔꯦ꯫ ꯃꯐꯝ ꯑꯗꯨꯗ ꯍꯛꯊꯦꯡꯅꯅ ꯆꯠꯂꯒ ꯀꯔꯤ ꯇꯧꯕ ꯌꯥꯒꯗꯒꯦ ꯍꯥꯏꯕꯗꯨ ꯈꯟꯅꯕ ꯂꯥꯛꯄꯅꯤ꯫ ꯇꯤ ꯋꯥꯏꯆꯣꯡ ꯃꯅꯥꯛꯀꯤ ꯂꯥꯞꯂꯦꯟꯀꯣꯟꯗ ꯍꯧꯈꯤꯕ ꯆꯍꯤ ꯀꯌꯥꯒꯤ ꯃꯃꯥꯡꯗꯒꯤ ꯅꯣꯡ ꯍꯦꯛ ꯇꯥꯕꯒ ꯆꯤꯡꯗꯒꯤ ꯅꯨꯡ ꯂꯩꯈꯣꯝ ꯂꯩꯔꯥꯡ ꯇꯛꯊꯔꯛꯇꯨꯅ ꯂꯝꯕꯤ ꯆꯠꯊꯣꯛ ꯆꯠꯁꯤꯟꯗ ꯆꯥꯎꯅ ꯑꯄꯟꯕ ꯊꯣꯛꯍꯜꯂꯤꯕ ꯃꯐꯝ ꯌꯥꯎꯅ ꯃꯐꯝ ꯀꯌꯥ ꯃꯈꯣꯏꯅ ꯌꯦꯡꯁꯤꯟꯈꯤ꯫ ꯆꯤꯡꯗꯒꯤ ꯂꯩꯈꯣꯝ ꯂꯩꯅꯥꯡ ꯇꯛꯊꯔꯛꯇꯨꯅ ꯂꯧ ꯄꯔꯤ 40ꯒꯤ ꯃꯊꯛꯇ ꯅꯥꯟꯁꯤꯟꯈꯤꯗꯨꯅ ꯂꯧ ꯏꯁꯤꯡ ꯎꯕ ꯌꯥꯗꯕ ꯑꯁꯤ ꯅꯨꯡꯉꯥꯏꯇꯦ ꯍꯥꯏꯔꯤ꯫ ꯁ꯭ꯇꯥꯔꯠ ꯑꯞꯀꯤ ꯂꯣꯟꯒꯤ ꯁꯦꯟꯐꯝ ꯍꯥꯌꯠꯄ ꯃꯔꯤ ꯖꯦꯜ ꯌꯧꯈ꯭ꯔꯦ꯫ ꯁ꯭ꯇꯥꯔꯠ ꯑꯞ ꯃꯅꯤꯄꯨꯔꯒꯤ ꯃꯈꯥꯗ ꯄꯤꯕ ꯂꯣꯟꯒꯤ ꯁꯦꯟꯐꯝ ꯍꯥꯌꯠꯄ ꯑꯃꯁꯨꯡ ꯑꯔꯥꯟꯕ ꯃꯑꯣꯡꯗ ꯄꯤꯔꯝꯕꯗ ꯆꯦꯟꯅꯕꯅꯤ ꯍꯥꯏꯕ ꯕꯦꯡꯛꯀꯤ ꯑꯣꯐꯤꯁꯤꯌꯦꯜ ꯑꯃ ꯌꯥꯎꯅ ꯃꯤꯑꯣꯏ ꯃꯔꯤ ꯀꯣꯟꯅ ꯖꯦꯜꯗ ꯊꯥꯖꯤꯟꯈ꯭ꯔꯦ ꯍꯥꯏꯔꯤ꯫ ꯏꯝꯐꯥꯜ ꯋꯦꯁꯀꯤ ꯁ꯭ꯄꯦꯁꯦꯜ ꯖꯖ PCA ꯒꯣꯅꯦꯁꯣꯔ ꯁꯔꯃꯅ ꯉꯁꯤ ꯊꯣꯛꯈꯤꯕ ꯑꯣꯔꯗꯔ ꯑꯃꯗ ꯖꯦꯜꯗ ꯊꯥꯖꯤꯟꯈ꯭ꯔꯕ ꯃꯈꯣꯏ ꯃꯔꯤ ꯑꯗꯨꯗꯤ ꯅꯤꯉꯣꯝꯕꯝ ꯃꯥꯏꯄꯥꯛꯁꯅꯥ, ꯆꯍꯤ 25, ꯕꯥꯖꯤꯒꯣꯡ ꯀꯤꯗꯅꯞꯐꯟ, ꯁꯦꯔꯥꯝ ꯑꯣꯂꯤ, ꯆꯍꯤ 25, ꯆꯣꯉꯥꯕꯤ ꯀꯣꯡꯕ ꯃꯈꯥ ꯅꯟꯗꯩꯕꯝ ꯂꯩꯀꯥꯏ, ꯃꯌꯦꯡꯕꯝ ꯏꯕꯣꯍꯟꯕꯤ, ꯆꯍꯤ 41, ꯉꯥꯏꯔꯥꯡꯕꯝ ꯃꯈꯥ ꯃꯅꯤꯡ ꯂꯩꯀꯥꯏ ꯑꯃꯗꯤ ꯅꯣꯡꯊꯣꯝꯕꯝ ꯔꯣꯀꯤ, ꯆꯍꯤ 32, ꯀꯣꯡꯕ ꯎꯆꯦꯀꯣꯟ ꯂꯥꯏꯀꯣꯟ ꯅꯟꯗꯩꯕꯝ ꯂꯩꯀꯥꯏꯗꯒꯤꯅꯤ꯫ ꯑꯦꯗꯤꯁꯅꯦꯜ SP CID crime ꯕ꯭ꯔꯥꯟꯆꯅ ꯃꯈꯣꯏꯅ ꯆꯠꯊꯔꯝꯂꯤꯕ ꯑꯔꯥꯟꯕ ꯀꯌꯥ ꯑꯁꯤ ꯊꯤꯗꯣꯛꯄꯗ ꯍꯦꯟꯅ ꯈꯨꯗꯣꯡ ꯆꯥꯅꯅꯕꯒꯤꯗꯃꯛ ꯀꯣꯔꯠꯇ ꯅꯨꯃꯤꯠ 15ꯅꯤ ꯖꯦꯜꯗ ꯊꯥꯖꯤꯟꯕꯤꯅꯕ ꯍꯥꯏꯔꯛꯈꯤ꯫ ꯀꯣꯔꯠꯅ ꯋꯥꯐꯝ ꯑꯗꯨ ꯇꯥꯔꯕ ꯃꯇꯨꯡ ꯉꯁꯤꯗꯒꯤ ꯍꯧꯗꯨꯅ ꯃꯊꯪ ꯊꯥꯒꯤ 4 ꯐꯥꯎꯕ ꯖꯦꯜꯗ ꯂꯩꯅꯅꯕ ꯖꯨꯗꯤꯁꯤꯌꯦꯜ ꯀꯁꯇꯗꯤ ꯔꯤꯃꯥꯟ ꯄꯤꯈꯤꯕꯅꯤ꯫ ꯄꯥꯎ ꯑꯁꯤꯅ ꯍꯥꯏ, ꯄꯟꯖꯥꯕ ꯅꯦꯁꯅꯦꯜ ꯕꯦꯡꯛ ꯀꯪꯂꯥꯇꯣꯝꯕꯤ ꯕ꯭ꯔꯥꯟꯆꯀꯤ ꯃꯦꯅꯦꯖꯔꯅ ꯆꯍꯤ ꯑꯁꯤꯒꯤ ꯃꯥꯔꯆ 2ꯗ ꯀꯝꯄ꯭ꯂꯦꯟ ꯑꯃ ꯇꯧꯔꯛꯄꯗꯒꯤ ꯄꯨꯂꯤꯁꯅ ꯊꯤꯖꯤꯟꯕ ꯍꯧꯔꯛꯈꯤꯕꯅꯤ꯫ ꯇꯧꯔꯛꯈꯤꯕ ꯀꯝꯄ꯭ꯂꯦꯟ ꯑꯗꯨꯗ ꯃꯅꯤꯄꯨꯔ ꯒꯚꯔꯟꯃꯦꯟꯠꯅ ꯅꯍꯥꯁꯤꯡꯕꯨ ꯊꯕꯛ ꯄꯤꯅꯅꯕ ꯀꯨꯝꯖꯥ 2018ꯗꯒꯤ ꯍꯧꯗꯣꯛꯈꯤꯕ ꯁ꯭ꯇꯥꯔꯠ ꯑꯞ ꯃꯅꯤꯄꯨꯔꯒꯤ ꯂꯣꯟ ꯑꯔꯥꯟꯕ ꯃꯑꯣꯡꯗ ꯄꯤꯊꯣꯛꯈ꯭ꯔꯦ ꯍꯥꯏꯕ ꯈꯪꯂꯛꯈꯤ꯫ ꯇꯨꯡꯗ ꯕꯦꯡꯛꯀꯤ ꯃꯥꯏꯀꯩꯗꯒꯤ ꯊꯤꯖꯤꯜꯂꯨꯕ ꯃꯇꯝꯗ ꯕꯦꯡꯛ ꯑꯁꯤꯒꯤ ꯑꯣꯐꯤꯁꯤꯌꯦꯜꯁꯤꯡ ꯌꯥꯎꯅ ꯑꯇꯣꯞꯄ ꯃꯤꯑꯣꯏ ꯈꯔꯒ ꯃꯥꯟꯅꯗꯨꯅ ꯂꯣꯟ ꯑꯦꯀꯥꯎꯟꯠꯇ ꯆꯪꯒꯗꯕ ꯁꯦꯟꯐꯝꯁꯤꯡ ꯀꯁꯇꯃꯔꯒꯤ ꯕꯦꯡꯛ ꯑꯦꯀꯥꯎꯟꯠꯁꯤꯡꯗ ꯆꯪꯂꯝꯕ ꯊꯦꯡꯅꯈꯤ꯫ ꯀꯥꯡꯂꯣꯟꯒꯤ ꯃꯇꯨꯡ ꯏꯟꯅꯗꯤ ꯁ꯭ꯇꯥꯔꯠ ꯑꯞ ꯁ꯭ꯀꯤꯝꯒꯤ ꯂꯣꯟ ꯐꯪꯒꯗꯕ ꯀꯁꯇꯃꯔꯁꯤꯡ ꯑꯁꯤ ꯂꯣꯛ ꯑꯦꯀꯥꯎꯟꯠ ꯑꯃ ꯍꯥꯡꯗꯣꯛꯂꯒ ꯅꯧꯅ ꯍꯥꯡꯂꯤꯕ ꯑꯦꯀꯥꯎꯟꯠ ꯑꯗꯨꯗ ꯍꯥꯞꯀꯗꯕꯅꯤ꯫ ꯂꯣꯏꯅꯅ ꯁꯕꯁꯤꯗꯤꯒꯤ ꯁꯦꯟꯐꯝꯁꯤꯡ ꯑꯗꯨꯅ ꯁꯕꯁꯤꯗꯤ ꯑꯦꯀꯥꯎꯟꯠꯇ ꯆꯍꯤ 3 ꯂꯦꯡꯗꯅ ꯊꯝꯒꯗꯕꯅꯤ ꯍꯥꯏꯕ ꯂꯩꯔꯤꯕꯅꯤ꯫ ꯀꯔꯤꯒꯨꯝꯕ ꯀꯁꯇꯃꯔ ꯑꯗꯨꯅ ꯂꯣꯟ ꯁꯤꯡꯂꯛꯇꯕ ꯊꯣꯛꯂꯕꯁꯨ ꯁꯕꯁꯤꯗꯤꯒꯤ ꯑꯦꯀꯥꯎꯟꯠ ꯑꯗꯨꯗꯒꯤ ꯂꯣꯟꯒꯤ ꯁꯦꯟꯐꯝ ꯀꯛꯄ ꯌꯥꯔꯤꯕꯅꯤ꯫ ꯑꯗꯨꯕꯨ ꯂꯣꯟꯒꯤ ꯁꯦꯟꯐꯝ ꯀꯛꯄ ꯌꯥꯔꯤꯕꯅꯤ, ꯑꯗꯨꯕꯨ ꯀꯦꯁ ꯑꯁꯤꯗꯗꯤ ꯑꯁꯤꯒꯨꯝꯕ ꯆꯠꯅ ꯀꯥꯡꯂꯣꯟꯁꯤꯡ ꯑꯁꯤ ꯑꯃꯠꯇ ꯀꯛꯂꯝꯗ꯭ꯔꯦ꯫ ꯑꯁꯤꯒꯨꯝꯕ ꯋꯥꯐꯝꯁꯤꯡ ꯑꯁꯤ ꯀꯨꯞꯅ ꯌꯦꯡꯁꯤꯜꯂꯕ ꯇꯨꯡꯗ ꯃꯈꯥ ꯇꯥꯅ ꯊꯤꯕ ꯍꯨꯝꯕꯒꯤ ꯊꯕꯛ ꯆꯠꯊꯅꯕ ꯑꯦꯀ꯭ꯌꯨꯁ ꯃꯔꯤ ꯑꯗꯨ ꯅꯨꯃꯤꯠ 15ꯅꯤꯒꯤ ꯑꯣꯏꯅ ꯖꯨꯗꯤꯁꯤꯌꯦꯜ ꯀꯁꯇꯗꯤꯗ ꯂꯩꯅꯅꯕ ꯀꯣꯔꯠ ꯑꯁꯤꯅ ꯔꯤꯃꯥꯟ ꯄꯤꯈꯤꯕꯅꯤ ꯍꯥꯏꯔꯤ꯫ ꯃꯣꯕꯥꯏꯜ ꯗꯨꯀꯥꯟ ꯐꯛꯇꯨꯅ ꯐꯣꯟ ꯑꯃꯗꯤ ꯁꯦꯜ ꯍꯨꯈ꯭ꯔꯦ꯫ ꯏꯝꯐꯥꯜ ꯏꯁꯀꯤ ꯃꯅꯨꯡ ꯆꯟꯅ ꯂꯩꯕ ꯌꯥꯏꯉꯪꯄꯣꯛꯄꯤ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯌꯥꯏꯉꯪꯄꯣꯛꯄꯤ ꯕꯖꯥꯔꯗ ꯍꯥꯡꯕ ꯔꯟꯖꯤꯠ ꯃꯣꯕꯥꯏꯜ ꯁꯦꯜ ꯑꯦꯟ ꯁꯥꯔꯚꯤꯁ ꯀꯧꯕ ꯗꯨꯀꯥꯟ ꯑꯃ ꯃꯤꯑꯣꯏ ꯑꯍꯨꯝꯅ ꯉꯔꯥꯡ ꯅꯨꯃꯤꯗꯥꯡ ꯐꯛꯀꯥꯏꯗꯨꯅ ꯐꯣꯟ ꯑꯃꯗꯤ ꯁꯦꯜ ꯀꯌꯥ ꯍꯨꯔꯥꯟꯈ꯭ꯔꯦ꯫ ꯊꯧꯗꯣꯛ ꯑꯁꯤ ꯉꯔꯥꯡ ꯅꯨꯃꯤꯗꯥꯡ ꯄꯨꯡ 12 ꯔꯣꯝ ꯈꯔ ꯍꯦꯜꯂꯛꯄ ꯑꯗꯨꯋꯥꯏꯗ ꯊꯣꯛꯈꯤꯕꯅꯤ꯫ ꯗꯨꯀꯥꯟ ꯑꯗꯨꯗ ꯆꯣꯠꯅꯅꯕ ꯊꯝꯕ ꯃꯣꯕꯥꯏꯜ ꯐꯣꯟ, ꯁꯦꯝꯅꯅꯕ ꯊꯝꯕ ꯃꯣꯕꯥꯏꯜ ꯑꯃꯗꯤ ꯁꯦꯜ ꯑꯣꯏꯅ ꯂꯨꯄꯥ 10,000 ꯈꯔ ꯍꯦꯟꯅ ꯄꯨꯈ꯭ꯔꯦ꯫ ꯑꯌꯨꯛ ꯋꯥꯀꯤꯡ ꯆꯠꯄ ꯃꯤꯑꯣꯏꯁꯤꯡꯅ ꯗꯨꯀꯥꯟ ꯍꯥꯡꯗꯨꯅ ꯂꯩꯕ ꯊꯦꯡꯅꯕꯗꯒꯤ ꯗꯨꯀꯥꯟ ꯃꯄꯨ ꯃꯁꯥꯗ ꯆꯠꯇꯨꯅ ꯄꯥꯎ ꯄꯤꯈꯤ꯫ ꯃꯗꯨꯗ ꯗꯨꯀꯥꯟ ꯃꯄꯨ ꯃꯁꯥ ꯂꯥꯛꯇꯨꯅ ꯌꯦꯡꯂꯨꯕꯗ ꯄꯣꯠ ꯆꯩꯁꯤꯡ ꯑꯗꯨ ꯍꯨꯔꯥꯟꯈ꯭ꯔꯦ ꯍꯥꯏꯕ ꯈꯪꯕ ꯉꯝꯈꯤꯕꯅꯤ꯫ ꯊꯧꯗꯣꯛ ꯑꯁꯤꯒꯤ ꯃꯇꯥꯡꯗ ꯗꯨꯀꯥꯟꯗꯥꯔ ꯃꯁꯥꯅ ꯌꯥꯏꯉꯪꯄꯣꯛꯄꯤ ꯄꯨꯂꯤꯁ ꯁ꯭ꯇꯦꯁꯟꯗ ꯆꯠꯇꯨꯅ ꯀꯝꯄ꯭ꯂꯦꯟ ꯑꯃꯁꯨ ꯇꯧꯕꯒ ꯂꯣꯏꯅꯅ ꯄꯨꯂꯤꯁꯅ FIR ꯑꯃ ꯂꯧꯈꯠꯇꯨꯅ ꯊꯤꯖꯤꯟꯕ ꯍꯧꯈ꯭ꯔꯦ ꯍꯥꯏꯔꯤ꯫ ꯌꯥꯏꯉꯪꯄꯣꯛꯄꯤ ꯕꯖꯥꯔꯗ ꯈꯤꯟꯕ CCTVꯗ ꯃꯤꯑꯣꯏ ꯑꯍꯨꯝꯅ ꯔꯟꯖꯤꯠ ꯗꯨꯀꯥꯟ ꯐꯛꯂꯛꯄꯗ ꯅꯠꯇꯅ ꯑꯇꯣꯞꯄ ꯗꯨꯀꯥꯟꯁꯤꯡꯁꯨ ꯐꯛꯅꯅꯕ ꯀꯣꯏꯆꯠ ꯆꯠꯇꯨꯅ ꯗꯨꯀꯥꯟ ꯃꯅꯨꯡꯗ ꯀꯔꯤ ꯀꯔꯤ ꯂꯩ ꯍꯥꯏꯅ ꯌꯦꯡꯕꯒꯤ ꯚꯤꯗꯤꯑꯣ ꯀ꯭ꯂꯤꯞ ꯀꯌꯥꯁꯨ ꯎꯕ ꯐꯪꯂꯦ ꯍꯥꯏꯔꯤ꯫ ꯄꯟꯕ ꯌꯥꯕꯗꯤ ꯃꯇꯝ ꯀꯌꯥꯒꯤ ꯃꯃꯥꯡꯗꯒꯤ ꯌꯥꯏꯉꯪꯄꯣꯛꯄꯤ ꯕꯖꯥꯔꯒꯤ ꯑꯀꯣꯏꯕꯗ ꯃꯍꯩ ꯀꯥꯕ ꯆꯤꯟꯖꯥꯛ ꯆꯥꯕ, ꯍꯨꯔꯥꯟ ꯆꯤꯟꯊꯤ ꯇꯧꯕ ꯃꯤꯑꯣꯏ ꯀꯌꯥ ꯂꯩꯔꯦ ꯍꯥꯏꯅ ꯉꯥꯡꯅꯗꯨꯅ ꯂꯩꯔꯤꯕꯅꯤ꯫ ꯉꯁꯤꯒꯤ ꯊꯧꯗꯣꯛ ꯑꯁꯤꯈꯛ ꯅꯠꯇꯅ ꯑꯇꯣꯞꯄ ꯗꯨꯀꯥꯟ ꯀꯌꯥꯁꯨ ꯐꯛꯇꯨꯅ ꯄꯣꯠ ꯆꯩ ꯍꯨꯔꯥꯟꯕꯒꯤ ꯊꯧꯗꯣꯛ ꯀꯌꯥꯁꯨ ꯂꯩꯈ꯭ꯔꯕꯅꯤ꯫ ꯗ꯭ꯔꯥꯏꯚꯔ ꯊꯥꯗꯣꯔꯛꯇꯕꯒꯤ ꯈꯨꯔꯥꯏ ꯂꯝꯂꯣꯡ ꯀꯩꯊꯦꯜꯗ ꯉꯁꯤ ꯑꯌꯨꯛꯇꯒꯤ ꯅꯨꯃꯤꯗꯥꯡ ꯋꯥꯏꯔꯝ ꯐꯥꯎꯕ ꯒꯥꯔꯤ ꯕꯟ ꯇꯧꯒꯗꯧꯔꯤ꯫ ꯖꯦꯂꯤꯌꯥꯡꯔꯣꯡ ꯌꯨꯅꯥꯏꯇꯦꯗ ꯐ꯭ꯔꯟꯠ, ZUFꯅ ꯆꯤꯡꯅꯕꯁꯤꯡꯅ ꯊꯥ ꯑꯁꯤꯒꯤ 18ꯗꯒꯤ ꯐꯥꯖꯤꯟꯗꯨꯅ ꯂꯩꯔꯤꯕ ꯇꯥꯇꯥ ꯗ꯭ꯔꯥꯏꯚꯔ ꯑꯅꯤ ꯊꯥꯗꯣꯛꯇ꯭ꯔꯕꯗꯤ ꯍꯌꯦꯡ ꯑꯌꯨꯛ ꯄꯨꯡ 5ꯗꯒꯤꯅ ꯅꯨꯃꯤꯗꯥꯡ ꯋꯥꯏꯔꯝ ꯄꯨꯡ 5 ꯐꯥꯎꯕ ꯈꯨꯔꯥꯏ ꯂꯝꯂꯣꯡ ꯀꯩꯊꯦꯜꯗꯒꯤ ꯎꯈ꯭ꯔꯨꯜ ꯔꯣꯗꯀꯤ ꯆꯥꯟꯗꯝ ꯂꯩꯔꯛ ꯃꯄꯥ ꯐꯥꯎꯕ ꯑꯃꯁꯨꯡ ꯑꯌꯥꯡꯄꯜꯂꯤ ꯔꯣꯗꯇ ꯆꯀꯥ ꯕꯟ ꯇꯧꯔꯒꯅꯤ ꯍꯥꯏꯅ ꯈꯨꯔꯥꯏ ꯁꯣꯁꯤꯌꯦꯜ ꯌꯨꯊ ꯀ꯭ꯂꯕ, KSYCꯒꯤ ꯃꯥꯏꯀꯩꯗꯒꯤ ꯐꯣꯡꯗꯣꯔꯛꯂꯤ꯫ ꯍꯤꯔꯝ ꯑꯁꯤꯒꯤ ꯃꯇꯥꯡꯗ ꯉꯁꯤ ꯏꯝꯐꯥꯜ ꯏꯁꯀꯤ ꯈꯨꯔꯥꯏ ꯂꯝꯂꯣꯡ ꯕꯖꯥꯔꯗ ꯂꯩꯕ KSYCꯒꯤ ꯑꯦꯗꯚꯥꯏꯖꯔ ꯃꯨꯅꯤꯟꯗ꯭ꯔꯣ ꯀꯨꯃꯥꯔ ꯋꯥꯏꯈꯣꯝꯒꯤ ꯌꯨꯝꯗ ꯄꯥꯎꯒꯤ ꯃꯤꯐꯝ ꯑꯃ ꯄꯥꯡꯊꯣꯛꯈ꯭ꯔꯦ꯫ ꯃꯤꯐꯝ ꯑꯗꯨꯅ ꯈꯨꯔꯥꯏ ꯄꯨꯊꯤꯕ ꯂꯩꯀꯥꯏꯗꯒꯤ ꯊꯥꯡꯖꯝ ꯄꯥꯜ, ꯆꯍꯤ 42, ꯑꯃꯗꯤ ꯈꯨꯔꯥꯏ ꯆꯤꯡꯉꯥꯡꯕꯝ ꯂꯩꯀꯥꯏꯗꯒꯤ ꯃꯥꯏꯕꯝ ꯃꯥꯅꯤ, ꯆꯍꯤ 45, ꯉꯁꯤꯒꯤ ꯅꯨꯃꯤꯠꯇ ꯊꯥꯗꯣꯛꯇ꯭ꯔꯕꯗꯤ ꯕꯟ ꯇꯧꯕꯒꯤ ꯋꯥꯔꯦꯞ ꯑꯁꯤ ꯂꯧꯈꯤꯕꯅꯤ꯫ ꯄꯥꯎꯒꯤ ꯃꯤꯐꯝ ꯑꯗꯨꯗ ꯃꯨꯅꯤꯟꯗ꯭ꯔꯣ ꯀꯨꯃꯥꯔꯅ ꯍꯥꯏ, ꯐꯥꯖꯤꯟꯈꯤꯕ ꯗ꯭ꯔꯥꯏꯚꯔꯁꯤꯡ ꯉꯁꯤꯒꯤ ꯅꯨꯃꯤꯠꯇ ꯊꯥꯗꯣꯔꯛꯇ꯭ꯔꯕꯗꯤ ꯍꯌꯦꯡꯗꯒꯤ ꯆꯀꯥ ꯕꯟ ꯀꯧꯕꯗ ꯅꯠꯇꯅ ꯃꯈꯜ ꯃꯈꯥ ꯀꯌꯥꯒꯤ ꯈꯣꯡꯖꯪ ꯆꯪꯁꯤꯟꯒꯅꯤ, ꯃꯁꯤꯗ ꯃꯔꯤ ꯂꯩꯅꯕ ꯑꯣꯊꯣꯔꯤꯇꯤꯅ ꯃꯤꯠꯌꯦꯡ ꯆꯪꯕꯤꯌꯨ ꯍꯥꯏꯈꯤ꯫ ꯂꯥꯜꯍꯧꯕꯒꯤ ꯃꯈꯨꯠꯇ ꯂꯩꯔꯤꯕ ꯃꯤꯑꯣꯏꯁꯤꯡ ꯑꯁꯤ ꯀꯟꯕꯤꯌꯨ ꯍꯥꯏꯕ ꯃꯇꯝꯗ ꯒꯥꯔꯤ ꯑꯁꯤꯗ ꯍꯥꯞꯂꯛꯂꯤꯕ ꯄꯣꯠꯀꯤ ꯃꯄꯨ ꯑꯁꯤꯅ ꯃꯈꯣꯏꯅ ꯑꯣꯏꯅ ꯂꯤꯡꯅ ꯉꯥꯡꯗꯨꯅ ꯑꯃꯗ ꯑꯃꯗ ꯊꯥꯡꯖꯤꯟꯅꯔꯒ ꯂꯩꯕꯗꯧꯅ ꯇꯧꯔꯦ꯫ ꯀꯟꯇ꯭ꯔꯦꯛꯇꯔ ꯐꯥꯕ ꯑꯣꯏꯔꯝꯂꯕꯗꯤ ꯑꯁꯨꯝꯅ ꯅꯨꯃꯤꯠ 4ꯅꯤ ꯃꯐꯝ ꯈꯪꯗꯅ ꯊꯝꯒꯗ꯭ꯔꯥ ꯍꯥꯏꯅ ꯍꯪꯂꯛꯂꯤ꯫ ꯊꯥꯡꯖꯝ ꯄꯥꯜꯒꯤ ꯃꯌꯥꯝꯕ ꯊꯥꯡꯖꯝ ꯑꯅꯟꯇ ꯀꯨꯃꯥꯔꯅ ꯍꯥꯏ, ꯊꯥ ꯑꯁꯤꯒꯤ 18ꯗ ꯖꯤꯔꯤꯗꯒꯤ ꯍꯥꯔ ꯆꯤꯡꯅꯤ ꯍꯥꯏꯅ ꯃꯍꯥꯛꯀꯤ ꯃꯅꯥꯎꯅꯨꯄꯥ ꯌꯨꯝꯗꯒꯤ ꯆꯠꯈꯤꯕꯅꯤ꯫ ꯍꯥꯔ ꯑꯗꯨ ꯆꯤꯡꯅꯅꯕ ꯈꯨꯔꯥꯏ ꯊꯧꯗꯥꯝ ꯂꯩꯀꯥꯏꯗꯒꯤ ꯇꯈꯦꯜꯃꯌꯨꯝ ꯔꯣꯕꯤꯟ ꯀꯧꯕ ꯃꯤꯑꯣꯏ ꯑꯁꯤꯅ ꯄꯥꯜꯕ ꯅꯦꯛꯄꯅꯤ꯫ ꯇꯥꯡꯈꯨꯜꯕꯨ ꯏꯀꯥꯏꯕ ꯄꯤꯔꯦ꯫ ꯂꯥꯏ ꯍꯔꯥꯎꯕꯒꯤ ꯊꯧꯔꯝꯗ ꯇꯥꯡꯈꯨꯜ ꯁꯥꯕꯁꯤꯡꯅ ꯆꯠꯂꯤꯕ ꯀꯥ ꯍꯦꯟꯕ ꯂꯤꯆꯠꯁꯤꯡ ꯑꯗꯨꯅ ꯇꯥꯡꯈꯨꯜ ꯐꯨꯔꯨꯞꯀꯤ ꯅꯥꯠ ꯑꯃꯗꯤ ꯆꯠꯅꯕꯤꯗ ꯆꯥꯎꯅ ꯏꯀꯥꯏꯕ ꯄꯤꯔꯦ ꯍꯥꯏꯅ ꯇꯥꯡꯈꯨꯜ ꯅꯥꯒꯥ ꯋꯨꯡꯅꯥꯎ ꯂꯣꯡꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ TNWLꯒꯤ ꯄ꯭ꯔꯦꯁꯤꯗꯦꯟꯠ SA ꯔꯝꯉꯥꯅꯤꯡꯅ ꯊꯥꯗꯣꯔꯛꯄ ꯆꯦꯔꯣꯜ ꯑꯃꯅ ꯍꯥꯏ, ꯂꯝꯗꯝ ꯑꯁꯤꯗ ꯈꯨꯟꯗꯥꯃꯤꯟꯅꯔꯤꯕ ꯐꯨꯔꯨꯞ ꯀꯥꯡꯂꯨꯞ ꯈꯨꯗꯤꯡꯃꯛꯄꯨ ꯆꯞ ꯃꯥꯟꯅꯅ ꯏꯀꯥꯏ ꯈꯨꯝꯅꯕ ꯎꯠꯐꯝ ꯊꯣꯛꯈꯤ꯫ ꯑꯗꯨꯕꯨ ꯍꯟꯗꯛ ꯇꯝꯄꯥꯛꯀꯤ ꯃꯐꯝ ꯈꯔꯗ ꯄꯥꯡꯊꯣꯛꯄ ꯂꯥꯏ ꯍꯔꯥꯎꯕꯒꯤ ꯊꯧꯔꯝꯗ ꯇꯥꯡꯈꯨꯜ ꯅꯨꯔꯥꯕꯤ ꯂꯧꯇꯥꯕ ꯁꯥꯔꯤꯕ ꯃꯤꯑꯣꯏꯁꯤꯡꯅ ꯀꯥ ꯍꯦꯟꯕ ꯁꯖꯠ ꯆꯠꯊꯔꯛꯇꯨꯅ ꯀꯨꯝꯍꯩ ꯑꯣꯏꯅ ꯄꯨꯊꯣꯔꯛꯄ ꯑꯁꯤ ꯑꯀꯟꯕ ꯃꯑꯣꯡꯗ ꯀꯟꯗꯦꯝ ꯇꯧꯏ꯫ ꯇꯥꯡꯈꯨꯜꯁꯤꯡꯕꯨ ꯃꯩꯍꯧꯔꯣꯜꯗꯒꯤ ꯍꯧꯅ ꯃꯁꯥꯒꯤ ꯅꯥꯠ ꯆꯠꯅꯕꯤ ꯏꯅꯥꯛ ꯈꯨꯟꯅ ꯂꯩꯖꯕ ꯂꯝꯗꯝ ꯑꯁꯤꯒꯤ ꯌꯦꯜꯍꯧ ꯐꯨꯔꯨꯞ ꯑꯃꯅꯤ꯫ ꯃꯁꯤꯒꯤꯁꯨ ꯃꯊꯛꯇ ꯇꯥꯡꯈꯨꯜꯁꯤꯡꯅ ꯁꯤꯖꯤꯟꯅꯔꯤꯕ ꯅꯥꯠꯀꯤ ꯑꯣꯏꯕ ꯐꯤꯖꯦꯠꯁꯤꯡ ꯑꯁꯤ ꯏꯆꯝ ꯆꯝꯕ ꯅꯠꯇꯦ꯫ ꯐꯤꯖꯦꯠ ꯑꯃꯃꯝꯒꯤ ꯋꯥꯉꯨꯂꯣꯜ ꯑꯃꯁꯨꯡ ꯁꯤꯖꯤꯟꯅꯐꯝ ꯃꯔꯤꯛ ꯆꯨꯝꯅ ꯂꯩꯖꯔꯤꯕꯅꯤ꯫ ꯑꯁꯤꯒꯨꯝꯕ ꯀꯌꯥ ꯑꯁꯤꯕꯨ ꯊꯨꯒꯥꯏꯗꯨꯅ ꯆꯠꯊꯔꯛꯂꯤꯕꯁꯤꯡ ꯑꯁꯤ ꯌꯥꯝꯅ ꯍꯛꯆꯤꯟꯅ ꯂꯧꯏ꯫ ꯃꯔꯝ ꯑꯁꯤꯅ ꯑꯁꯤꯒꯨꯝꯕ ꯇꯥꯡꯈꯨꯜ ꯐꯨꯔꯨꯞꯀꯤ ꯆꯠꯅꯕꯤꯕꯨ ꯁꯤꯡꯅꯔꯛꯂꯤꯕꯁꯤꯡ ꯑꯁꯤꯒꯤ ꯃꯊꯛꯇ ꯂꯣꯒꯤ ꯑꯣꯏꯕ ꯑꯦꯛꯁꯟ ꯂꯧꯈꯠꯀꯅꯤ ꯍꯥꯏꯅꯁꯨ ꯆꯦꯔꯣꯜ ꯑꯁꯤꯅ ꯃꯈꯥ ꯇꯥꯔꯤ꯫ ꯄꯦꯇ꯭ꯔꯣꯜꯒꯤ ꯃꯃꯜ ꯂꯨꯄꯥ 9ꯒ ꯄꯩꯁꯥ 5 ꯍꯟꯊꯈ꯭ꯔꯦ꯫ ꯁꯦꯟꯇꯔꯅ ꯂꯧꯕ ꯑꯦꯛꯁꯥꯏꯖ ꯇꯦꯛꯁ ꯄꯦꯇ꯭ꯔꯣꯜꯗ ꯂꯨꯄꯥ 9ꯒ ꯄꯩꯁꯥ 5 ꯑꯃꯁꯨꯡ ꯗꯤꯖꯜꯗ ꯂꯨꯄꯥ 7 ꯍꯟꯊꯈꯤꯕꯗꯒꯤ ꯂꯩꯕꯥꯛ ꯑꯁꯤꯗ ꯄꯦꯇ꯭ꯔꯣꯜ ꯑꯃꯁꯨꯡ ꯗꯤꯖꯜꯒꯤ ꯃꯃꯜ ꯍꯟꯊꯈ꯭ꯔꯦ꯫ ꯏꯝꯐꯥꯜꯗ ꯍꯌꯦꯡ ꯑꯌꯨꯛ ꯄꯨꯡ 6ꯗꯒꯤ ꯌꯣꯟꯒꯗꯧꯔꯤꯕ ꯄꯦꯇ꯭ꯔꯣꯜꯒꯤ ꯃꯃꯜ ꯑꯁꯤ ꯂꯤꯇꯔ ꯑꯃꯗ ꯆꯥꯎꯔꯥꯛꯅ ꯂꯨꯄꯥ 101 ꯄꯩꯁꯥ 22ꯅꯤ, ꯑꯗꯨꯒ ꯗꯤꯖꯜꯗꯅ ꯂꯤꯇꯔ ꯑꯃꯗ ꯂꯨꯄꯥ 87 ꯄꯩꯁꯥ 17ꯅꯤ꯫ ꯁꯦꯟꯇꯔꯒꯤ ꯑꯦꯛꯁꯥꯏꯖ ꯇꯦꯛꯁ ꯑꯁꯤ ꯍꯟꯊꯗ꯭ꯔꯤꯉꯩ ꯉꯁꯤ ꯃꯅꯤꯄꯨꯔꯒꯤ ꯑꯣꯏꯜ ꯄꯝꯁꯤꯡꯗ ꯄꯦꯇ꯭ꯔꯣꯜ ꯂꯤꯇꯔ ꯑꯃꯗ ꯂꯨꯄꯥ 110 ꯄꯩꯁꯥ 31 ꯑꯃꯁꯨꯡ ꯗꯤꯖꯜ ꯂꯤꯇꯔꯗ ꯂꯨꯄꯥ 94 ꯄꯩꯁꯥ 2 ꯑꯣꯏꯔꯝꯃꯤ꯫ ꯊꯥꯎꯗꯒꯤ ꯂꯧꯕ ꯑꯦꯛꯁꯥꯏꯖ ꯇꯦꯛꯁ ꯍꯟꯊꯕꯒꯤ ꯋꯥꯐꯝ ꯑꯁꯤ ꯌꯨꯅꯤꯌꯟ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯉꯁꯤ ꯂꯥꯎꯊꯣꯛꯈꯤꯕꯅꯤ꯫ ꯑꯦꯛꯁꯥꯏꯖ ꯗ꯭ꯌꯨꯇꯤꯗꯒꯤ ꯄꯦꯇ꯭ꯔꯣꯜꯒꯤ ꯃꯃꯜ ꯂꯨꯄꯥ 8 ꯑꯃꯁꯨꯡ ꯗꯤꯖꯜꯒꯤ ꯃꯃꯜ ꯂꯨꯄꯥ 6 ꯍꯟꯊꯈꯤꯕ ꯑꯁꯤꯅ ꯃꯔꯝ ꯑꯣꯏꯗꯨꯅ ꯄꯦꯇ꯭ꯔꯣꯜꯒꯤ ꯃꯃꯜ ꯑꯁꯤ ꯂꯤꯇꯔ ꯑꯃꯗ ꯂꯨꯄꯥ 9 ꯄꯩꯁꯥ 5 ꯍꯟꯊꯔꯒꯅꯤ, ꯂꯣꯏꯅꯅ ꯗꯤꯖꯜꯒꯤ ꯃꯃꯜꯅ ꯂꯤꯇꯔ ꯑꯃꯗ ꯂꯨꯄꯥ 7 ꯍꯟꯊꯔꯒꯅꯤ ꯍꯥꯏꯔꯤ꯫ ꯑꯁꯤꯒꯨꯝꯕ ꯈꯣꯡꯊꯥꯡ ꯑꯁꯤꯅ ꯃꯔꯝ ꯑꯣꯏꯗꯨꯅ ꯂꯩꯉꯥꯛꯀꯤ ꯔꯦꯚꯤꯅ꯭ꯌꯨꯗ ꯂꯨꯄꯥ ꯀ꯭ꯔꯣꯔ ꯂꯥꯈ 1ꯔꯣꯝ ꯃꯥꯡꯂꯕ ꯌꯥꯏ ꯍꯥꯏꯔꯤ꯫ ꯕꯤꯍꯥꯔ ꯊꯟꯗꯔꯁ꯭ꯇꯣꯔꯝꯗ ꯃꯤꯑꯣꯏ 33 ꯁꯤꯈꯤꯕꯗ ꯄ꯭ꯔꯥꯏꯝ ꯃꯤꯅꯤꯁꯇꯔ ꯃꯣꯗꯤ ꯑꯃꯁꯨꯡ ꯍꯣꯝ ꯃꯤꯅꯤꯁꯇꯔ ꯑꯃꯤꯠ ꯁꯥꯍꯅ ꯑꯋꯥꯕ ꯐꯣꯡꯗꯣꯛꯈ꯭ꯔꯦ꯫ ꯁꯒꯣꯜꯁꯦꯟ ꯅꯨꯃꯤꯠꯇ ꯕꯤꯍꯥꯔꯗ ꯊꯟꯗꯔꯁ꯭ꯇꯣꯔꯝ ꯑꯃꯗ ꯃꯤꯑꯣꯏ 33 ꯁꯤꯈꯤꯕꯗ ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯁꯨꯡ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯑꯋꯥꯕ ꯐꯣꯡꯗꯣꯛꯈ꯭ꯔꯦ꯫ ꯁ꯭ꯇꯦꯠ ꯑꯁꯤꯒꯤ ꯆꯤꯐ ꯃꯤꯅꯤꯁꯇꯔ ꯅꯤꯇꯤꯁ ꯀꯨꯃꯥꯔꯒꯤ ꯑꯣꯐꯤꯁꯅ ꯊꯣꯛꯈꯤꯕ ꯁ꯭ꯇꯦꯠꯃꯦꯟꯠ ꯑꯃꯒꯤ ꯃꯇꯨꯡ ꯏꯟꯅ ꯁꯒꯣꯜꯁꯦꯟꯒꯤ ꯅꯨꯃꯤꯠ ꯌꯨꯡꯕ ꯃꯇꯨꯡꯗꯒꯤ ꯍꯧꯈꯤꯕ ꯑꯃꯁꯨꯡ ꯄꯨꯡ ꯈꯔ ꯐꯥꯎꯕ ꯃꯈꯥ ꯆꯠꯊꯈꯤꯕ ꯊꯟꯗꯔ ꯁ꯭ꯇꯣꯔꯝ ꯑꯗꯨꯒ ꯃꯔꯤ ꯂꯩꯅꯕ ꯊꯧꯗꯣꯛꯁꯤꯡꯗ ꯃꯤꯑꯣꯏ 33 ꯁꯤꯈꯤ꯫ ꯂꯩꯈꯤꯗ꯭ꯔꯕ ꯃꯤꯑꯣꯏꯁꯤꯡ ꯑꯗꯨꯒꯤ ꯑꯃꯃꯝꯒꯤ ꯈ꯭ꯋꯥꯏꯗꯒꯤ ꯅꯛꯅꯕ ꯃꯤꯑꯣꯏꯗ ꯂꯨꯄꯥ ꯂꯥꯈ 4ꯒꯤ ꯑꯦꯛꯁ ꯒ꯭ꯔꯦꯁꯤꯌꯥ ꯂꯥꯎꯊꯣꯛꯈ꯭ꯔꯦ꯫ ꯑꯋꯥꯕ ꯐꯣꯡꯗꯣꯛꯄꯒꯤ ꯇ꯭ꯋꯤꯠ ꯑꯃꯗ ꯄꯨꯟꯁꯤꯁꯤꯡ ꯃꯥꯡꯈꯤꯕ ꯑꯗꯨꯒꯤ ꯃꯇꯥꯡꯗ ꯄ꯭ꯔꯥꯏꯝ ꯃꯤꯅꯤꯁꯇꯔꯅ ꯍꯛꯆꯤꯟꯅ ꯅꯨꯡꯉꯥꯏꯇꯕ ꯐꯣꯡꯗꯣꯛꯈꯤ ꯑꯃꯁꯨꯡ ꯑꯋꯥꯕ ꯇꯥꯍꯧꯔꯕ ꯂꯩꯍꯧꯔꯤꯕ ꯏꯃꯨꯡ ꯃꯅꯨꯡꯁꯤꯡꯒꯤꯗꯃꯛꯇ ꯂꯥꯏ ꯈꯨꯔꯨꯝꯈꯤ꯫ ꯃꯐꯝ ꯑꯗꯨꯒꯤ ꯑꯦꯗꯃꯤꯅꯤꯁꯇ꯭ꯔꯦꯁꯟꯅ ꯂꯧꯈꯠꯂꯤꯕ ꯔꯤꯂꯤꯐ ꯑꯦꯟ ꯔꯦꯁꯀ꯭ꯌꯨꯒꯤ ꯊꯕꯛ ꯑꯗꯨ ꯑꯄꯦꯟꯕ ꯄꯣꯛꯏ ꯍꯥꯏꯅꯁꯨ ꯃꯍꯥꯛꯅ ꯍꯥꯏꯈꯤ꯫ ꯌꯨꯅꯤꯌꯟ ꯍꯣꯝ ꯃꯤꯅꯤꯁꯇꯔ ꯑꯃꯤꯠ ꯁꯥꯍꯁꯨ ꯆꯞ ꯃꯥꯟꯅꯅ ꯑꯋꯥꯕ ꯐꯣꯡꯗꯣꯛꯈꯤ꯫ ꯂꯩꯈꯤꯗ꯭ꯔꯕ ꯃꯤꯑꯣꯏꯁꯤꯡ ꯑꯗꯨ ꯁ꯭ꯇꯦꯠ ꯑꯁꯤꯒꯤ ꯗꯤꯁꯇ꯭ꯔꯤꯛ 38ꯒꯤ ꯃꯅꯨꯡꯗꯒꯤ 16ꯇꯒꯤꯅꯤ꯫ ꯚꯒꯜꯄꯨꯔꯗꯅ ꯃꯁꯤꯡ ꯈ꯭ꯋꯥꯏꯗꯒꯤ ꯌꯥꯝꯅ ꯃꯤꯑꯣꯏ ꯇꯔꯦꯠ ꯁꯤꯈꯤ꯫ ꯃꯊꯪꯗ ꯃꯨꯖꯥꯐꯔꯄꯨꯔꯗ ꯇꯔꯨꯛ, ꯁꯔꯟ ꯑꯃꯁꯨꯡ ꯂꯈꯤꯁꯔꯥꯏꯗ ꯑꯍꯨꯝ ꯑꯍꯨꯝ ꯑꯃꯁꯨꯡ ꯃꯨꯡꯒꯦꯔ ꯑꯃꯁꯨꯡ ꯁꯥꯝꯁꯇꯤꯄꯨꯔꯗ ꯑꯅꯤ ꯑꯅꯤ ꯁꯤꯈꯤ꯫ ꯅꯥꯂꯟꯗꯥ, ꯕꯦꯒꯨꯁꯔꯥꯏ, ꯈꯥꯒꯥꯔꯤꯌꯥ, ꯖꯥꯃꯨꯏ, ꯀꯇꯤꯍꯔ, ꯑꯔꯥꯔꯤꯌꯥ, ꯖꯦꯍꯥꯅꯥꯕꯥꯗ, ꯄꯨꯔꯅꯤꯌꯥ, ꯗꯔꯕꯪꯒꯥ ꯑꯃꯁꯨꯡ ꯕꯪꯀꯥ ꯗꯤꯁꯇ꯭ꯔꯤꯛꯁꯅ ꯃꯤꯑꯣꯏ ꯑꯃꯃꯝ ꯁꯤꯈꯤ꯫ ꯑꯀꯟꯕ ꯅꯣꯡꯂꯩ ꯅꯨꯡꯁꯤꯠ ꯑꯗꯨꯅ ꯁ꯭ꯇꯦꯠ ꯑꯁꯤꯗ ꯌꯨꯝ ꯀꯌꯥꯃꯔꯨꯝ ꯃꯥꯡ ꯇꯥꯛꯍꯟꯈ꯭ꯔꯦ ꯑꯃꯁꯨꯡ ꯆꯥꯎꯅ ꯑꯇꯦꯛ ꯑꯀꯥꯏ ꯊꯣꯛꯍꯟꯈ꯭ꯔꯦ꯫ ꯁꯣꯛꯂꯕ ꯃꯍꯩ ꯃꯔꯣꯡ ꯑꯃꯁꯨꯡ ꯌꯨꯝꯁꯤꯡ ꯑꯗꯨ ꯌꯦꯡꯁꯤꯜꯂꯕ ꯇꯨꯡꯗ ꯑꯋꯥꯕ ꯇꯥꯔꯕ ꯏꯃꯨꯡꯁꯤꯡ ꯑꯗꯨꯗ ꯃꯇꯦꯡ ꯄꯤꯅꯅꯕ ꯄꯥꯎꯇꯥꯛ ꯄꯤꯔꯒꯅꯤ ꯍꯥꯏꯅ ꯆꯤꯐ ꯃꯤꯅꯤꯁꯇꯔꯒꯤ ꯑꯣꯐꯤꯁ ꯑꯗꯨꯅ ꯍꯥꯏꯈꯤ꯫ 22ꯁꯨꯕ ꯃꯊꯣꯟꯗꯒꯤ ꯅꯨꯄꯥ ꯑꯃ ꯑꯃꯁꯨꯡ ꯅꯨꯄꯤ ꯑꯃ ꯆꯣꯡꯊꯔꯒ ꯁꯤꯈ꯭ꯔꯦ, ꯄꯨꯂꯤꯁ꯫ ꯑꯅꯤꯃꯛ ꯃꯁꯥꯒꯤ ꯆꯍꯤ 30 ꯁꯨꯗ꯭ꯔꯤꯕ ꯅꯨꯄꯥ ꯑꯃ ꯑꯃꯁꯨꯡ ꯅꯨꯄꯤ ꯑꯃ ꯒ꯭ꯔꯦꯇꯔ ꯅꯣꯏꯗꯥ ꯋꯦꯁꯇ ꯒ꯭ꯔꯨꯞ ꯍꯥꯎꯁꯤꯡ ꯁꯣꯁꯥꯏꯇꯤ ꯑꯃꯒꯤ 22ꯁꯨꯕ ꯐ꯭ꯂꯣꯔ ꯑꯦꯄꯥꯔꯠꯃꯦꯟ ꯑꯃꯗꯒꯤ ꯆꯣꯡꯊꯔꯒ ꯁꯤꯈ꯭ꯔꯦ ꯍꯥꯏꯅ ꯄꯨꯂꯤꯁ ꯑꯣꯐꯤꯁꯤꯌꯦꯜꯁꯤꯡꯅ ꯐꯣꯡꯗꯣꯛꯈ꯭ꯔꯦ꯫ ꯒ꯭ꯔꯦꯇꯔ ꯅꯣꯏꯗꯥ ꯋꯦꯁꯀꯤ ꯃꯅꯨꯡꯗ ꯕꯤꯁꯔꯛ ꯄꯨꯂꯤꯁ ꯁ꯭ꯇꯦꯁꯟꯗ ꯀꯣꯟꯕ ꯅꯣꯏꯗꯥ ꯑꯦꯛꯁꯇꯦꯟꯁꯟ ꯍꯥꯏꯅꯁꯨ ꯈꯪꯅꯕ ꯃꯐꯝ ꯑꯗꯨꯗ ꯁꯣꯁꯥꯏꯇꯤ ꯑꯗꯨꯗ ꯅꯨꯡꯊꯤꯜ ꯄꯨꯡ 4ꯔꯣꯝ ꯇꯥꯕꯗ ꯊꯧꯗꯣꯛ ꯑꯗꯨ ꯊꯣꯛꯈꯤꯕꯅꯤ ꯍꯥꯏꯅ ꯁꯦꯅꯤꯌꯔ ꯑꯣꯐꯤꯁꯤꯌꯦꯜ ꯑꯃꯅ ꯍꯥꯏꯈꯤ꯫ ꯂꯩꯈꯤꯗ꯭ꯔꯕ ꯃꯤꯑꯣꯏ ꯑꯅꯤ ꯑꯗꯨ ꯑꯃꯒ ꯑꯃꯒ ꯁꯛꯈꯪꯅꯩ꯫ ꯊꯧꯗꯣꯛ ꯊꯣꯛꯈꯤꯕ ꯐ꯭ꯂꯦꯠ ꯑꯗꯨ ꯅꯨꯄꯥ ꯑꯗꯨꯒꯤꯅꯤ, ꯑꯗꯨꯒ ꯅꯨꯄꯤ ꯑꯗꯨ ꯒꯥꯖꯤꯌꯥꯕꯥꯗꯇ ꯂꯩꯕ ꯃꯍꯥꯛꯀꯤ ꯃꯌꯨꯝꯗꯒꯤ ꯅꯨꯃꯤꯠ ꯑꯗꯨꯗ ꯃꯐꯝ ꯑꯗꯨꯗ ꯂꯥꯛꯈꯤꯕꯅꯤ ꯍꯥꯏꯅ Additional Deputy Commissioner of Police Central Noida ꯑꯦꯂꯥꯝꯔꯥꯟ ꯖꯤꯟ ꯍꯥꯏꯈꯤ꯫ ꯃꯈꯣꯏꯒꯤ ꯑꯔꯣꯏꯕ ꯈꯣꯡꯊꯥꯡ ꯑꯗꯨ ꯀꯔꯤꯗꯒꯤ ꯂꯧꯔꯛꯈꯤꯕꯅꯣ ꯍꯥꯏꯕꯗꯨ ꯍꯧꯖꯤꯛ ꯆꯞ ꯆꯥꯅ ꯈꯪꯕ ꯉꯝꯗ꯭ꯔꯤ ꯑꯃꯁꯨꯡ ꯀꯦꯁ ꯑꯁꯤꯒꯤ ꯃꯈꯥ ꯇꯥꯕ ꯊꯤꯖꯤꯟꯕꯒꯤ ꯊꯕꯛ ꯆꯠꯊꯔꯤ꯫ ꯍꯛꯆꯥꯡꯁꯤꯡ ꯑꯗꯨ ꯄꯣꯁꯃꯣꯔꯇꯦꯝꯒꯤꯗꯃꯛ ꯊꯥꯔꯒꯅꯤ ꯑꯃꯁꯨꯡ ꯃꯈꯣꯏꯒꯤ ꯏꯃꯨꯡ ꯃꯅꯨꯡꯁꯤꯡꯗ ꯄꯥꯎ ꯄꯤꯈ꯭ꯔꯦ꯫ ꯂꯩꯕꯥꯛꯄꯣꯛꯄ ꯅꯨꯃꯤꯠꯇ ꯃꯁꯥꯒꯤ ꯆꯍꯤ 32 ꯁꯨꯔꯕ IT professional ꯑꯃ ꯅꯣꯏꯗꯥꯒꯤ ꯁꯦꯛꯇꯔ 74ꯒꯤ ꯒ꯭ꯔꯨꯞ ꯍꯥꯎꯁꯤꯡ ꯁꯣꯁꯥꯏꯇꯤ ꯑꯃꯒꯤ ꯃꯅꯨꯡꯗ ꯂꯩꯕ ꯃꯥꯒꯤ ꯐ꯭ꯂꯦꯠ ꯃꯅꯨꯡꯗ ꯁꯨꯏꯁꯥꯏꯗꯀꯤ ꯀꯦꯁꯅꯤ ꯆꯤꯡꯅꯕ ꯃꯑꯣꯡꯗ ꯁꯤꯔꯒ ꯂꯩꯔꯝꯕ ꯊꯦꯡꯅꯈꯤ꯫ ꯃꯁꯤꯒꯤ ꯃꯃꯥꯡꯗ ꯃꯦ 3ꯗ ꯅꯨꯄꯤ ꯑꯅꯤ ꯁꯤꯈꯤ꯫ ꯃꯈꯣꯏꯒꯤ ꯃꯅꯨꯡꯗꯒꯤ ꯑꯃꯅ ꯅꯣꯏꯗꯥꯒꯤ ꯁꯦꯛꯇꯔ 93Aꯒꯤ ꯄꯥꯔꯛ ꯑꯃꯗ ꯃꯁꯥꯃꯛ ꯃꯩ ꯊꯥꯖꯈꯤ꯫ ꯑꯗꯨꯒ ꯑꯇꯣꯞꯄ ꯑꯗꯨꯅ ꯕꯥꯔꯣꯂꯥ ꯈꯨꯟꯗ ꯃꯍꯥꯛꯀꯤ ꯌꯨꯝ ꯃꯅꯨꯡꯗ ꯃꯁꯥꯃꯛ ꯊꯧꯔꯤ ꯌꯥꯟꯗꯨꯅ ꯁꯤꯈꯤ꯫ ꯐꯦꯕ꯭ꯔꯨꯋꯥꯔꯤ ꯊꯥꯗ ꯆꯥꯔꯇꯔ ꯑꯦꯀꯥꯎꯟꯇꯦꯟ ꯑꯃ ꯑꯣꯏꯅꯅꯕꯒꯤ ꯊꯧꯔꯥꯡ ꯇꯧꯔꯤꯕ ꯃꯁꯥꯒꯤ ꯆꯍꯤ 19 ꯁꯨꯔꯕ ꯃꯍꯩꯔꯣꯏ ꯑꯃ ꯅꯣꯏꯗꯥꯒꯤ ꯁꯦꯛꯇꯔ 74ꯗ ꯂꯩꯕ ꯃꯍꯥꯛꯀꯤ ꯃꯥꯄꯟꯁꯨꯕ ꯐ꯭ꯂꯣꯔ ꯑꯦꯄꯥꯔꯠꯃꯦꯟꯠꯀꯤ ꯕꯦꯜꯀꯣꯅꯤ ꯑꯗꯨꯗꯒꯤ ꯆꯣꯡꯊꯈꯤ꯫ ꯃꯃꯥ ꯃꯄꯥꯁꯤꯡ ꯅꯠꯇ꯭ꯔꯒꯅ ꯌꯨꯝꯕꯥꯟꯃꯤꯟꯅꯔꯤꯕ ꯅꯨꯄꯤ ꯅꯨꯄꯥꯁꯤꯡ ꯅꯠꯇ꯭ꯔꯒꯅ ꯃꯔꯨꯞ ꯃꯄꯥꯡꯁꯤꯡꯒꯨꯝꯕ ꯑꯍꯥꯟꯕ ꯎꯕꯁꯤꯡꯅ ꯃꯤꯑꯣꯏꯁꯤꯡꯒꯤ ꯍꯣꯡꯂꯛꯂꯤꯕ ꯃꯑꯣꯡ ꯃꯇꯧ ꯑꯗꯨ ꯈꯪꯂꯕ ꯑꯃꯁꯨꯡ ꯃꯈꯣꯏ ꯃꯁꯥꯒꯤ ꯋꯥꯈꯜꯗ ꯆꯤꯡꯅꯕ ꯂꯩꯔꯤꯕ ꯑꯗꯨ ꯊꯥꯗꯣꯛꯍꯟꯅꯕ ꯃꯈꯣꯏꯗ ꯋꯥꯔꯤ ꯁꯥꯔꯕꯗꯤ ꯗꯤꯄ꯭ꯔꯦꯁꯟ ꯍꯥꯏꯕꯁꯤ ꯂꯥꯌꯦꯡꯕ ꯌꯥꯕ ꯑꯃꯁꯨꯡ ꯁꯨꯏꯁꯥꯏꯗ ꯍꯥꯏꯕꯁꯤꯁꯨ ꯊꯤꯡꯕ ꯌꯥꯔꯤꯕꯁꯤꯡꯅꯤ ꯍꯥꯏꯅ ꯃꯦꯟꯇꯦꯜ ꯍꯦꯜꯊ ꯑꯦꯛꯁꯄꯥꯔꯠꯁꯤꯡꯅ ꯊꯥꯖꯩ꯫ ꯑꯣꯅꯔ ꯀꯤꯂꯤꯡꯒꯤ ꯊꯧꯗꯣꯛꯇ ꯍꯥꯏꯗ꯭ꯔꯕꯥꯗꯇ ꯅꯨꯄꯥ ꯑꯃ ꯃꯄꯥꯒꯤ ꯃꯃꯥꯡꯗ ꯊꯥꯡꯅ ꯊꯤꯜꯂꯒ ꯍꯥꯠꯈ꯭ꯔꯦ꯫ ꯇꯣꯉꯥꯟ ꯇꯣꯉꯥꯟꯕ ꯀꯥꯡꯂꯨꯞꯁꯤꯡꯒꯤ ꯑꯣꯏꯕ ꯅꯨꯄꯥ ꯑꯃꯁꯨꯡ ꯅꯨꯄꯤ ꯅꯨꯡꯁꯤꯅꯗꯨꯅ ꯂꯧꯅ ꯂꯩꯅꯕꯒ ꯃꯔꯤ ꯂꯩꯅꯅ ꯆꯠꯊꯈꯤꯕ ꯏꯃꯨꯡꯒꯤ ꯑꯃꯗꯤ ꯁꯥꯒꯩꯒꯤ ꯏꯀꯥꯏ ꯈꯨꯝꯅꯕ ꯀꯟꯖꯕꯒꯤ ꯃꯤꯡꯗ ꯃꯤ ꯍꯥꯠꯄꯒꯤ ꯊꯧꯗꯣꯛ ꯑꯃꯗ ꯍꯥꯏꯗ꯭ꯔꯕꯥꯗꯇ ꯃꯁꯥꯒꯤ ꯆꯍꯤ 24 ꯁꯨꯔꯕ ꯅꯨꯄꯥ ꯑꯃ ꯃꯍꯥꯛꯀꯤ ꯃꯁꯥ ꯃꯄꯥꯒꯤ ꯃꯃꯥꯡꯗ ꯊꯥꯡꯅ ꯊꯤꯜꯂꯒ ꯍꯥꯠꯈ꯭ꯔꯦ꯫ ꯏꯔꯥꯏ ꯅꯨꯃꯤꯠꯀꯤ ꯅꯨꯃꯤꯗꯥꯡ ꯑꯊꯦꯡꯕꯗ ꯅꯤꯔꯖ ꯀꯨꯃꯥꯔ ꯄꯟꯋꯥꯔꯕꯨ ꯁꯥꯏꯟꯌꯥꯖꯒꯨꯟꯖ ꯄꯨꯂꯤꯁ ꯁ꯭ꯇꯦꯁꯟꯗ ꯀꯣꯟꯕ ꯕꯦꯒꯝ ꯕꯖꯥꯔ ꯑꯦꯔꯤꯌꯥꯗ ꯂꯩꯕ ꯐꯤꯁ ꯃꯥꯔꯀꯦꯠꯀꯤ ꯃꯅꯥꯛꯇ ꯃꯍꯥꯛꯀꯤ ꯂꯣꯏꯅꯕꯤꯒꯤ ꯃꯔꯤ ꯃꯇꯥꯁꯤꯡꯅꯤ ꯍꯥꯏꯕ ꯃꯤꯑꯣꯏ ꯃꯉꯥꯅ ꯊꯥꯡꯅ ꯊꯤꯟꯗꯨꯅ ꯍꯥꯠꯈꯤ꯫ ꯏꯃꯨꯡꯅ ꯆꯂꯥꯏꯕ ꯗꯨꯀꯥꯟ ꯊꯣꯡ ꯂꯣꯜꯂꯕ ꯃꯇꯨꯡ ꯅꯍꯥ ꯑꯣꯏꯔꯤꯕ ꯕꯤꯖꯤꯅꯦꯁꯃꯦꯟ ꯑꯗꯨ ꯃꯍꯥꯛꯀꯤ ꯑꯄꯣꯛꯄ ꯔꯥꯖꯦꯟꯗ꯭ꯔ ꯄꯟꯋꯥꯔꯒ ꯂꯣꯏꯅꯅ ꯃꯌꯨꯝ ꯇꯝꯅ ꯍꯜꯂꯛꯈꯤ꯫ ꯃꯇꯝ ꯑꯗꯨꯗ ꯃꯤꯑꯣꯏ ꯈꯔꯅ ꯃꯍꯥꯛꯄꯨ ꯇꯨꯡꯂꯣꯝꯗꯒꯤ ꯅꯨꯡꯅ ꯁꯨꯔꯛꯈꯤ꯫ ꯃꯈꯣꯏꯅ ꯃꯍꯥꯛꯄꯨ ꯌꯨꯕꯤ ꯈꯥꯏꯕꯗ ꯁꯤꯖꯤꯟꯅꯕ ꯊꯥꯡꯒꯣꯜ ꯑꯃꯅ ꯊꯤꯟꯈꯤ꯫ ꯕꯦꯒꯝ ꯕꯖꯥꯔꯒꯤ ꯀꯣꯜꯁꯥꯋꯥꯗꯤꯗ ꯂꯩꯕ ꯔꯤꯇꯦꯜ ꯒ꯭ꯔꯥꯎꯟ ꯏꯟꯗꯁꯇ꯭ꯔꯤ ꯑꯃꯗ ꯊꯕꯛ ꯇꯧꯕ ꯄꯟꯋꯥꯔꯅ ꯇꯣꯉꯥꯟꯕ ꯀꯥꯡꯂꯨꯞꯀꯤ ꯑꯣꯏꯕ ꯃꯐꯝ ꯑꯗꯨꯃꯛꯇꯗ ꯂꯩꯕ ꯃꯁꯥꯒꯤ ꯆꯍꯤ 20 ꯁꯨꯔꯕꯤ ꯁꯟꯖꯅꯥꯕꯨ ꯆꯍꯤ ꯑꯃ ꯃꯈꯥꯏꯔꯣꯝꯒꯤ ꯃꯃꯥꯡꯗ ꯂꯨꯍꯣꯡꯗꯨꯅ ꯂꯧꯈꯤ꯫ ꯃꯈꯣꯏ ꯊꯥ 7ꯂꯣꯝꯒꯤ ꯑꯉꯥꯡ ꯑꯃꯁꯨ ꯆꯦꯜꯂꯦ ꯍꯥꯏꯔꯤ꯫ ꯁꯟꯖꯅꯥꯒꯤ ꯏꯃꯨꯡꯅ ꯂꯨꯍꯣꯡꯕ ꯑꯗꯨ ꯄꯥꯝꯗꯕꯅ ꯃꯈꯣꯏꯅ ꯅꯤꯔꯥꯖꯒꯤ ꯃꯊꯛꯇ ꯂꯃꯟ ꯈꯨꯝꯕ ꯄꯥꯝꯈꯤ꯫ ꯍꯧꯈꯤꯕ ꯊꯥ 6 ꯆꯨꯞꯅ ꯃꯈꯣꯏꯅ ꯃꯍꯥꯛꯄꯨ ꯍꯥꯠꯅꯅꯕ ꯂꯧꯇꯨꯅꯗꯨꯅ ꯂꯥꯛꯈꯤ꯫ ꯃꯈꯣꯏꯅ ꯆꯌꯣꯜ ꯑꯃꯔꯣꯝ ꯆꯨꯞꯅ ꯅꯤꯔꯥꯖꯒꯤ ꯑꯦꯛꯇꯤꯚꯤꯇꯤꯁꯤꯡ ꯀꯨꯞꯅ ꯌꯦꯡꯁꯤꯟꯗꯨꯅ ꯂꯥꯛꯈꯤ꯫ ꯏꯔꯥꯏ ꯅꯨꯃꯤꯠꯇ ꯃꯈꯣꯏꯅ ꯅꯣꯡ ꯆꯤꯡꯒꯤ ꯐꯤꯕꯝ ꯐꯠꯇꯕ ꯑꯃꯗꯤ ꯂꯝꯕꯤ ꯃꯤ ꯏꯔꯩ ꯂꯩꯇꯕꯒꯤ ꯈꯨꯗꯣꯡꯆꯥꯕ ꯂꯧꯔꯒ ꯃꯤꯍꯥꯠ ꯑꯗꯨ ꯄꯥꯡꯊꯣꯛꯅꯅꯕ ꯂꯦꯞꯈꯤꯕꯅꯤ꯫ ꯃꯣꯇꯣꯔ ꯁꯥꯏꯀꯜꯗ ꯂꯥꯛꯈꯤꯕ ꯃꯤꯑꯣꯏꯁꯤꯡ ꯑꯗꯨ ꯑꯦꯇꯦꯛ ꯑꯗꯨ ꯆꯠꯊꯔꯕ ꯃꯇꯨꯡꯗ ꯃꯐꯝ ꯑꯗꯨꯗꯒꯤ ꯆꯦꯟꯈꯤ꯫ ꯎꯖ꯭ꯋꯥꯂꯥ ꯌꯣꯖꯅꯥꯒꯤ ꯑꯣꯏꯅ ꯕꯦꯅꯤꯐꯤꯁꯔꯤꯁꯤꯡꯗ ꯒ꯭ꯌꯥꯁ ꯁꯤꯂꯤꯟꯗꯔ ꯑꯃꯗ ꯂꯨꯄꯥ 200 ꯁꯕꯁꯤꯗꯤ ꯄꯤꯔꯒꯅꯤ꯫ ꯐꯦꯕ꯭ꯔꯨꯋꯥꯔꯤ ꯑꯃꯁꯨꯡ ꯃꯥꯔꯆꯇ ꯄꯥꯡꯊꯣꯛꯈꯤꯕ ꯁ꯭ꯇꯦꯠ ꯃꯉꯥꯒꯤ ꯑꯦꯁꯦꯝꯕ꯭ꯂꯤ ꯏꯂꯦꯛꯁꯟꯁꯤꯡꯒꯤ ꯃꯇꯨꯡꯗꯒꯤ ꯈꯪꯍꯧꯗꯅ ꯂꯩꯕꯥꯛ ꯑꯁꯤꯗ ꯄꯦꯇ꯭ꯔꯣꯜ ꯑꯃꯁꯨꯡ ꯗꯤꯖꯜꯒꯤ ꯌꯥꯎꯅ ꯆꯥꯛꯊꯣꯡ ꯒ꯭ꯌꯥꯁꯀꯤ ꯑꯣꯏꯅ ꯁꯤꯂꯤꯟꯗꯔ ꯑꯃꯗ ꯄꯤꯔꯝꯕ ꯃꯃꯜ ꯊꯦꯡꯈꯥꯡ ꯅꯥꯏꯅ ꯍꯦꯟꯒꯠꯍꯜꯂꯛꯈ꯭ꯔꯕ ꯃꯇꯨꯡꯗ ꯁꯤꯡꯊꯥꯅꯤꯡꯉꯥꯏ ꯑꯣꯏꯅ ꯌꯨꯅꯤꯌꯟ ꯒꯚꯔꯟꯃꯦꯟꯠꯀꯤ ꯈꯣꯡꯊꯥꯡ ꯑꯃꯗ ꯄꯦꯇ꯭ꯔꯣꯜ ꯑꯃꯁꯨꯡ ꯗꯤꯖꯜꯗ ꯂꯧꯔꯝꯕ ꯁꯦꯟꯇ꯭ꯔꯦꯜ ꯑꯦꯛꯁꯥꯏꯖ ꯗ꯭ꯌꯨꯇꯤꯒꯤ ꯁꯦꯟꯐꯝꯗꯒꯤ ꯃꯊꯪꯁꯤꯠꯅ ꯂꯤꯇꯔꯗ ꯂꯨꯄꯥ 8 ꯑꯃꯁꯨꯡ 6ꯀꯤ ꯆꯥꯡꯗ ꯍꯟꯊꯍꯟꯕꯒ ꯂꯣꯏꯅꯅ ꯆꯍꯤ ꯑꯃꯗ ꯆꯥꯛꯊꯣꯡ ꯒ꯭ꯌꯥꯁꯀꯤ ꯁꯤꯂꯤꯟꯗꯔ 12 ꯄꯤꯔꯤꯕ ꯎꯖ꯭ꯋꯥꯂꯥ ꯌꯣꯖꯅꯥꯒꯤ ꯕꯦꯅꯤꯐꯤꯁꯔꯤꯁꯤꯡꯗꯅ ꯁꯤꯂꯤꯟꯗꯔ ꯑꯃꯃꯝꯗ ꯂꯨꯄꯥ 200 200ꯒꯤ ꯁꯕꯁꯤꯗꯤ ꯄꯤꯔꯒꯅꯤ ꯍꯥꯏꯅ ꯌꯨꯅꯤꯌꯟ ꯐꯥꯏꯅꯥꯟꯁ ꯃꯤꯅꯤꯁꯇꯔ ꯅꯤꯔꯃꯂꯥ ꯁꯤꯊꯥꯔꯥꯃꯟꯅ ꯂꯥꯎꯊꯣꯛꯈ꯭ꯔꯦ꯫ ꯖꯝꯃꯨ ꯀꯥꯁꯃꯤꯔꯒꯤ ꯇꯅꯦꯜ ꯅꯤꯡꯈꯥꯏꯕꯗ ꯃꯤꯑꯣꯏ ꯅꯤꯄꯥꯟ ꯁꯤꯈ꯭ꯔꯦ, ꯀꯟꯁꯇ꯭ꯔꯛꯁꯟ ꯐꯥꯔꯝꯒꯤ ꯃꯊꯛꯇ FIR launch ꯇꯧꯈ꯭ꯔꯦ꯫ ꯖꯝꯃꯨ ꯀꯥꯁꯃꯤꯔꯒꯤ ꯔꯥꯝꯕꯥꯟꯗ ꯁꯥꯔꯂꯥ ꯀꯟꯁꯇ꯭ꯔꯛꯁꯟ ꯐꯥꯔꯝꯅ ꯁꯦꯝꯒꯠ ꯁꯥꯒꯠꯂꯤꯕ ꯇꯅꯦꯜ ꯑꯃ ꯈꯪꯍꯧꯗꯅ ꯅꯤꯡꯈꯥꯏꯔꯛꯄꯗꯒꯤ ꯌꯥꯝꯗ꯭ꯔꯕꯗ ꯃꯤꯑꯣꯏ ꯅꯤꯄꯥꯟ ꯁꯤꯈ꯭ꯔꯦ ꯍꯥꯏꯅ ꯆꯞ ꯆꯥꯅ ꯈꯪꯕ ꯉꯝꯈ꯭ꯔꯦ꯫ ꯀꯟꯁꯇ꯭ꯔꯛꯁꯟ ꯐꯥꯔꯝ ꯑꯁꯤꯒꯤ ꯃꯊꯛꯇ FIR ꯑꯃ ꯔꯦꯖꯤꯁꯇꯔ ꯇꯧꯈ꯭ꯔꯦ ꯍꯥꯏꯔꯤ꯫ ꯍꯧꯈꯤꯕ ꯁꯒꯣꯜꯁꯦꯟ ꯅꯨꯃꯤꯠꯇ ꯇꯅꯦꯜ ꯑꯁꯤꯒꯤ ꯃꯃꯥꯡ ꯊꯪꯕ ꯁꯔꯨꯛ ꯈꯔ ꯈꯪꯍꯧꯗꯅ ꯅꯤꯡꯈꯥꯏꯔꯛꯄꯗꯒꯤ ꯃꯤꯁꯤ ꯃꯤꯅꯥ ꯆꯥꯎꯅ ꯄꯥꯝꯗꯕ ꯊꯧꯗꯣꯛ ꯑꯁꯤ ꯊꯣꯛꯈꯤꯕꯅꯤ꯫ ꯇꯅꯦꯜ ꯑꯁꯤꯒꯤ ꯈꯣꯅꯤ ꯅꯥꯂꯥ ꯌꯧꯔꯛꯄ ꯃꯐꯝ ꯑꯗꯨꯗ ꯇꯅꯦꯜ ꯑꯗꯨ ꯅꯤꯡꯈꯥꯏꯔꯛꯄꯗꯒꯤ ꯃꯅꯨꯡꯗ ꯂꯩꯈꯤꯕ ꯃꯤꯑꯣꯏꯁꯤꯡ ꯑꯗꯨ ꯀꯟꯅꯅꯕ ꯈꯨꯗꯛꯀꯤ ꯑꯣꯏꯅ ꯃꯐꯝ ꯑꯗꯨꯒꯤ ꯄꯨꯂꯤꯁ ꯑꯃꯗꯤ ꯑꯥꯔꯃꯤꯅ ꯆꯪꯁꯤꯟꯗꯨꯅ ꯃꯤ ꯀꯟꯕꯒꯤ ꯊꯕꯛ ꯆꯠꯊꯈꯤ꯫ ꯉꯁꯤ ꯇꯅꯦꯜ ꯑꯗꯨꯒꯤ ꯃꯅꯨꯡꯗꯒꯤ ꯂꯦꯕꯔ ꯑꯃꯒꯤ ꯑꯁꯤꯕ ꯍꯛꯆꯥꯡ ꯑꯃ ꯐꯪꯈꯤꯕꯒ ꯂꯣꯏꯅꯅ ꯅꯤꯡꯈꯥꯏꯕ ꯑꯗꯨꯗ ꯁꯤꯈꯤꯕ ꯃꯤꯒꯤ ꯃꯁꯤꯡ ꯅꯤꯄꯥꯟ ꯌꯧꯈ꯭ꯔꯦ꯫ ꯍꯧꯖꯤꯛꯁꯨ ꯇꯅꯦꯜ ꯑꯗꯨꯒꯤ ꯃꯅꯨꯡꯗ ꯃꯤꯑꯣꯏ ꯑꯅꯤ ꯊꯣꯛꯄ ꯉꯝꯗꯅ ꯂꯩꯔꯤꯕꯅ ꯃꯈꯣꯏ ꯀꯔꯝꯕ ꯐꯤꯕꯝꯗ ꯂꯩꯔꯝꯒꯗꯒꯦ ꯍꯥꯏꯕꯗꯨ ꯆꯞ ꯆꯥꯅ ꯈꯪꯕ ꯉꯝꯗ꯭ꯔꯤ꯫ ꯃꯤ ꯀꯟꯕꯒꯤ ꯊꯕꯛ ꯆꯠꯊꯔꯤꯉꯩ ꯃꯅꯨꯡꯗ ꯑꯆꯧꯕ ꯔꯣꯛ ꯑꯃꯅ ꯃꯤꯑꯣꯏ ꯑꯃꯒꯤ ꯍꯛꯆꯥꯡ ꯅꯟꯁꯤꯟꯗꯨꯅ ꯂꯩꯕ ꯎꯈꯤ꯫ ꯈꯨꯗꯛꯇ ꯑꯆꯧꯕ ꯃꯦꯆꯤꯟꯁꯤꯡ ꯁꯤꯖꯤꯟꯅꯗꯨꯅ ꯑꯆꯧꯕ ꯅꯨꯡꯖꯥꯎ ꯑꯗꯨ ꯂꯧꯊꯣꯛꯂꯕ ꯃꯇꯨꯡꯗ ꯍꯛꯆꯥꯡ ꯑꯗꯨ ꯂꯧꯈꯠꯄ ꯉꯝꯈꯤ꯫ ꯍꯧꯖꯤꯛ ꯐꯥꯎꯕꯗ ꯃꯤ ꯀꯟꯕꯒꯤ ꯊꯕꯛ ꯑꯁꯤ ꯂꯣꯏꯁꯤꯜꯂꯛꯀꯗꯧꯔꯦ ꯍꯥꯏꯅ ꯔꯥꯝꯕꯥꯟꯒꯤ ꯁꯦꯅꯤꯌꯔ ꯁꯨꯄꯔꯤꯟꯇꯦꯟꯗꯦꯟꯠ ꯑꯣꯐ ꯄꯨꯂꯤꯁ ꯃꯍꯤꯇꯥ ꯁꯔꯃꯥꯅ ꯉꯁꯤ ꯐꯣꯡꯗꯣꯛꯈ꯭ꯔꯦ꯫ ꯊꯧꯗꯣꯛ ꯊꯣꯛꯐꯝ ꯑꯗꯨꯗ ꯉꯁꯤ ꯅꯨꯡꯊꯤꯜ ꯌꯥꯝꯅ ꯆꯥꯎꯕ ꯂꯦꯟꯁ꯭ꯂꯥꯏꯗ ꯑꯃ ꯊꯣꯔꯛꯄꯗꯒꯤ ꯃꯤ ꯀꯟꯕꯒꯤ ꯊꯕꯛ ꯑꯗꯨ ꯃꯇꯝ ꯈꯔꯒꯤ ꯑꯣꯏꯅ ꯂꯦꯞꯈꯤꯕꯅ ꯃꯔꯝ ꯑꯣꯏꯗꯨꯅ ꯉꯁꯤ ꯅꯨꯃꯤꯗꯥꯡ ꯋꯥꯏꯔꯝ ꯐꯥꯎꯕ ꯔꯦꯁꯀ꯭ꯌꯨ ꯑꯣꯄꯔꯦꯁꯟ ꯆꯠꯊꯕꯗ ꯑꯄꯟꯕ ꯊꯣꯛꯈꯤ꯫ ꯍꯧꯖꯤꯛꯁꯨ ꯃꯤ ꯀꯟꯕꯒꯤ ꯊꯕꯛ ꯑꯁꯤꯗ ꯌꯥꯝꯅ ꯆꯥꯎꯅ ꯁꯤꯡꯅꯕ ꯑꯃ ꯑꯣꯏꯔꯤ ꯍꯥꯏꯅ ꯃꯍꯥꯛꯅ ꯃꯈꯥ ꯇꯥꯅ ꯐꯣꯡꯗꯣꯔꯛꯈꯤ꯫ ꯍꯧꯖꯤꯛ ꯍꯧꯖꯤꯛ ꯇꯅꯦꯜ ꯑꯗꯨꯒꯤ ꯃꯅꯨꯡꯗ ꯊꯣꯛꯄ ꯌꯥꯗꯅ ꯂꯩꯔꯤꯕ ꯃꯤꯑꯣꯏꯁꯤꯡ ꯑꯗꯨ ꯃꯁꯛ ꯈꯪꯕ ꯉꯝꯈ꯭ꯔꯦ꯫ ꯃꯈꯣꯏꯁꯤꯡ ꯑꯗꯨꯗꯤ ꯖꯥꯗꯕ ꯔꯣꯏ, ꯒꯧꯇꯝ ꯔꯣꯏ, ꯗꯤꯄꯛ ꯔꯣꯏ ꯑꯃꯗꯤ ꯄ꯭ꯔꯤꯃꯥꯟ ꯔꯣꯏꯅꯤ꯫ ꯃꯤꯑꯣꯏꯁꯤꯡ ꯑꯁꯤ ꯋꯦꯁ ꯕꯦꯡꯒꯣꯜꯗꯒꯤꯅꯤ ꯍꯥꯏꯈꯤ꯫ ꯃꯁꯤꯒꯤ ꯃꯊꯛꯇ ꯑꯁꯥꯝꯗꯒꯤ ꯁꯤꯕꯥ ꯆꯧꯍꯥꯟ, ꯖꯝꯃꯨ ꯀꯥꯁꯃꯤꯔꯒꯤ ꯅꯥꯔꯨꯛ ꯗꯤꯁꯇ꯭ꯔꯤꯛ ꯔꯥꯝꯕꯥꯟꯗꯒꯤ ꯅꯥꯕ꯭ꯔꯥꯖ ꯆꯧꯙꯨꯔꯤ, ꯀꯨꯁꯤꯔꯥꯝ ꯆꯧꯙꯨꯔꯤ ꯑꯃꯁꯨꯡ ꯃꯨꯍꯝꯃꯗ ꯃꯨꯖꯥꯐꯔ ꯏꯁꯔꯥꯠ ꯍꯥꯏꯕ ꯃꯤꯑꯣꯏꯁꯤꯡ ꯑꯁꯤꯅꯤ꯫ ꯃꯈꯣꯏ ꯂꯧꯊꯣꯛꯅꯅꯕ ꯑꯀꯟꯕ ꯃꯑꯣꯡꯗ ꯊꯕꯛ ꯄꯥꯏꯈꯠꯂꯤ, ꯑꯗꯨꯕꯨ ꯃꯈꯣꯏ ꯍꯤꯡꯕ ꯅꯠꯇ꯭ꯔꯒꯅ ꯁꯤꯅ ꯐꯪꯒꯗ꯭ꯔꯥ ꯍꯥꯏꯕꯗꯨꯗꯤ ꯆꯞ ꯆꯥꯅ ꯍꯥꯏꯕ ꯉꯝꯗ꯭ꯔꯦ ꯍꯥꯏꯅ SSP ꯃꯣꯍꯤꯇꯥ ꯁꯔꯃꯥꯅ ꯃꯈꯥ ꯇꯥꯅ ꯐꯣꯡꯗꯣꯔꯛꯂꯤ꯫ ꯄꯨꯂꯤꯁ ꯀꯁꯇꯗꯤꯗ ꯃꯤꯑꯣꯏ ꯑꯃ ꯁꯤꯈꯤꯕꯒ ꯃꯔꯤ ꯂꯩꯅꯅ ꯄꯨꯂꯤꯁ ꯁ꯭ꯇꯦꯁꯟ ꯃꯤꯌꯥꯝꯅ ꯃꯩ ꯊꯥꯈ꯭ꯔꯦ꯫ ꯑꯁꯥꯝꯒꯤ ꯅꯥꯒꯥꯎꯟ ꯗꯤꯁꯇ꯭ꯔꯤꯛꯀꯤ ꯃꯅꯨꯡ ꯆꯟꯕꯗ ꯂꯩꯕ ꯕꯥꯗꯥꯗ꯭ꯔꯥꯚꯥꯗ ꯂꯩꯕ ꯄꯨꯂꯤꯁ ꯁ꯭ꯇꯦꯁꯟ ꯑꯃꯗ ꯃꯤꯑꯣꯏ ꯑꯃ ꯄꯨꯂꯤꯁꯅ ꯐꯥꯔꯒ ꯑꯣꯟꯅꯩꯕꯗ ꯁꯤꯈꯤꯕꯒꯤ ꯋꯥꯊꯣꯛꯀ ꯃꯔꯤ ꯂꯩꯅꯅ ꯃꯐꯝ ꯑꯗꯨꯒꯤ ꯃꯤꯌꯥꯝ ꯍꯧꯔꯛꯇꯨꯅ ꯄꯨꯂꯤꯁ ꯁ꯭ꯇꯦꯁꯟ ꯑꯗꯨ ꯃꯩ ꯊꯥꯗꯣꯛꯈ꯭ꯔꯦ ꯍꯥꯏꯔꯤ꯫ ꯔꯤꯄꯣꯔꯠ ꯑꯃꯒꯤ ꯃꯇꯨꯡ ꯏꯟꯅ ꯕꯥꯗꯥꯗ꯭ꯔꯥꯚꯥ ꯄꯨꯂꯤꯁ ꯁ꯭ꯇꯦꯁꯟꯒꯤ ꯊꯧꯃꯤꯁꯤꯡꯅ ꯃꯐꯝ ꯑꯗꯨꯗ ꯉꯥꯒꯤ ꯂꯂꯣꯟ ꯏꯇꯤꯛ ꯇꯧꯖꯕ ꯁꯥꯜꯅꯥꯕꯥꯔꯤ ꯑꯦꯔꯤꯌꯥꯗ ꯂꯩꯕ ꯃꯤꯑꯣꯏ ꯑꯃꯗꯒꯤ ꯂꯨꯄꯥ 10,000 ꯑꯃꯗꯤ ꯉꯥꯅꯨ ꯑꯃ ꯄꯤꯔꯛꯀꯗꯕꯅꯤ ꯍꯥꯏꯅ ꯗꯤꯃꯥꯟ ꯇꯧꯕ ꯂꯩꯈꯤ꯫ ꯑꯗꯨꯝ ꯑꯣꯏꯅꯃꯛ, ꯉꯥ ꯌꯣꯟꯕ ꯏꯃꯨꯡ ꯑꯗꯨꯒꯤ ꯃꯤꯑꯣꯏꯁꯤꯡꯅ ꯉꯥꯅꯨ ꯑꯗꯨꯗꯤ ꯄꯤꯒꯦ, ꯑꯗꯨꯒ ꯁꯦꯜꯗꯤ ꯂꯩꯇꯦ ꯍꯥꯏꯅ ꯍꯥꯏꯕꯗꯒꯤ ꯄꯨꯂꯤꯁꯁꯤꯡꯅ ꯂꯂꯣꯟꯕ ꯃꯤ ꯑꯗꯨ ꯐꯥꯔꯒ ꯃꯈꯣꯏꯒꯤ ꯀꯁꯇꯗꯤꯗ ꯑꯣꯠ ꯅꯩꯕꯗꯒꯤ ꯁꯤꯈꯤꯕꯅꯤ ꯍꯥꯏꯔꯤ꯫ ꯂꯩꯈꯤꯗ꯭ꯔꯕ ꯃꯤꯑꯣꯏ ꯑꯗꯨ ꯁꯥꯐꯤꯀꯨꯜ ꯏꯁꯂꯥꯝꯅꯤ ꯍꯥꯏꯕ ꯈꯪꯕ ꯉꯝꯈ꯭ꯔꯦ꯫ ꯊꯧꯗꯣꯛ ꯑꯗꯨꯒꯤ ꯃꯇꯨꯡꯗ ꯂꯩꯈꯤꯗ꯭ꯔꯕꯒꯤ ꯏꯃꯨꯡ ꯃꯅꯨꯡꯗ ꯅꯨꯄꯥ ꯑꯗꯨ ꯃꯈꯣꯏꯅ ꯄꯤꯌꯨ ꯍꯥꯏꯕ ꯁꯦꯟꯐꯝ ꯄꯤꯗꯦ ꯍꯥꯏꯕꯒꯤ ꯃꯔꯥꯜꯗ ꯍꯥꯠꯈꯤ ꯌꯥꯎꯅ ꯍꯥꯏꯅ ꯃꯔꯥꯜ ꯁꯤꯔꯛꯂꯤ꯫ ꯍꯥꯠꯈꯤ ꯌꯥꯎꯅ ꯍꯥꯠꯈꯤꯕꯅꯤ ꯍꯥꯏꯅ ꯃꯔꯥꯜ ꯁꯤꯔꯛꯂꯤ꯫ ꯍꯧꯈꯤꯕ ꯏꯔꯥꯏ ꯅꯨꯃꯤꯠꯇ ꯁꯥꯐꯤꯀꯨꯜꯅ ꯉꯥ ꯌꯣꯟꯕ ꯆꯠꯈꯤꯕꯗ ꯄꯨꯂꯤꯁꯅ ꯃꯔꯝ ꯑꯃꯠꯇ ꯌꯥꯎꯗꯅ ꯃꯍꯥꯛꯄꯨ ꯐꯥꯔꯒ ꯃꯈꯣꯏꯒꯤ ꯀꯁꯇꯗꯤꯗ ꯄꯨꯁꯤꯜꯂꯒ ꯍꯥꯠꯈꯤꯕꯅꯤ ꯍꯥꯏꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎ ꯇꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫